ꯑꯣꯔ ꯅꯠꯇ꯭ꯔꯒ ꯑꯉꯥꯡꯗꯨꯒꯤ ꯑꯄꯥꯝꯕꯒꯤ ꯃꯇꯨꯡ ꯆꯠꯈꯤꯕ ꯑꯃ, ꯅꯠꯇ꯭ꯔꯒ ꯃꯃꯥ ꯃꯄꯥꯗꯨꯒꯤ ꯑꯄꯥꯝꯕꯒꯤ ꯃꯇꯨꯡ ꯏꯟꯈꯤꯕ ꯑꯃ, ꯁꯤꯁꯦ ꯑꯩꯈꯣꯏꯒꯤ ꯌꯥꯝꯅ ꯇ꯭ꯔꯦꯗꯤꯁꯅꯦꯜ ꯋꯦꯗ ꯂꯥꯛꯄ ꯑꯩꯈꯣꯏ ꯀꯦꯔꯤꯌꯔ ꯆꯨꯁ ꯇꯧꯕꯒꯤ ꯐꯤꯕꯝ ꯑꯃꯁꯦ ꯍꯧꯖꯤꯛꯁꯨ ꯆꯠꯊꯔꯤ꯫ ꯕꯠ ꯑꯌꯥꯝꯕ ꯃꯈꯩꯗꯤ 5 ꯇꯨ 10% ꯄꯦꯔꯦꯟꯁ ꯈꯔꯗꯤ ꯁꯤꯒꯤ ꯋꯥꯈꯜꯂꯣꯟꯁꯦ ꯂꯩꯇ꯭ꯔꯕ ꯍꯥꯏꯕꯗꯨꯒꯤ ꯊꯥꯖꯕꯗ ꯑꯩ ꯂꯩꯖꯩꯀꯣ꯫ ꯑꯗꯨꯅ ꯑꯩꯒꯤ ꯁꯤꯗ ꯃꯅꯤꯄꯨꯔꯗ ꯁꯨꯡꯂꯩ ꯂꯩꯔꯝꯗꯕ ꯀꯟꯁꯦꯞꯅꯦꯕ ꯁꯤ ꯀꯟꯁꯦꯞꯁꯦ꯫ ꯑꯗ ꯊꯕꯛ ꯑꯃꯠꯇꯅ ꯑꯩꯈꯣꯏꯒꯤ ꯊꯣꯡꯗ ꯂꯥꯛꯑꯒ ꯊꯣꯡ ꯊꯤꯜꯂꯒ ꯅꯪ ꯊꯕꯛ ꯄꯤꯒꯦ ꯀꯅꯥꯝ ꯍꯥꯏꯔꯣꯏꯕ꯫ ꯊꯕꯛꯇꯤ ꯑꯩꯈꯣꯏꯅ ꯁꯦꯝꯒꯗꯧꯅꯦꯕ꯫ ꯑꯗ ꯉꯁꯤ ꯃꯅꯤꯄꯨꯔꯗ ꯁꯥꯏꯀꯣꯂꯣꯖꯤ ꯇꯝꯃꯒ ꯂꯣꯏꯕ ꯅꯨꯄꯥ ꯃꯆꯥ ꯅꯨꯄꯤ ꯃꯆꯥ ꯀꯌꯥ ꯑꯃ ꯑꯩꯅ ꯄꯤꯛꯄ ꯆꯥꯎꯕ ꯇꯣꯂꯣꯞ ꯌꯥꯝ ꯄꯤꯕ ꯉꯝꯕ ꯉꯝꯗꯕꯒꯤ ꯋꯥ ꯅꯠꯇꯕꯤꯗ ꯈꯔꯗꯁꯨ ꯊꯕꯛ ꯄꯤꯕ ꯉꯝꯖꯔꯤꯕ ꯑꯩꯅ ꯄꯥꯈꯪ ꯂꯩꯁꯥꯕꯤ ꯈꯔꯁꯨ ꯄꯨꯟꯁꯤ ꯁꯦꯝꯕ ꯉꯝꯃꯤꯁꯦ, ꯑꯩ ꯗꯣꯛꯇꯔꯁꯨ ꯅꯠꯇꯦ, ꯏꯟꯖꯤꯅꯤꯌꯥꯔꯁꯨ ꯅꯠꯇꯦ, ꯑꯩ IAS ꯑꯣꯐꯤꯁꯔꯁꯨ ꯅꯠꯇꯦ, but I consider myself one of the most successful person on earth because I can give job, you know, ꯃꯤ ꯈꯔꯗꯁꯨ ꯑꯩ ꯃꯇꯦꯡ ꯄꯥꯡꯕ ꯉꯝꯃꯤ ꯍꯥꯏꯕ꯫ ꯁꯤꯒꯤ ꯋꯥꯈꯜꯂꯣꯟꯁꯦ ꯊꯝꯃꯒ ꯅꯣꯏ ꯀꯔꯤꯌꯔ ꯁꯦꯝꯃꯣꯕ ꯑꯉꯥꯡꯁꯦ꯫ ꯊꯕꯛ ꯇꯧꯕꯒꯤ ꯍꯥꯏꯔꯒꯗꯤ ꯅꯣꯏꯅ ꯐꯣꯔꯦꯟ ꯆꯠꯂꯒ ꯊꯕꯛ ꯇꯧꯅꯤꯡꯕ ꯑꯃ ꯑꯃ, ꯂꯥꯏꯔꯤꯛ ꯇꯝꯕꯒꯤꯗꯤ ꯃꯤꯁ ꯔꯣꯁ, ꯃꯦꯗꯥꯝ ꯔꯣꯁ ꯍꯣꯏ ꯂꯩꯔꯦ꯫ ꯑꯍꯥꯟꯕꯃꯛꯇꯗ IQAC and Campus Recruitment Cell, DM University ꯑꯣꯏꯅ ꯍꯟꯅ ꯍꯟꯅ ꯊꯥꯒꯠꯆꯔꯤ ꯃꯁꯤꯒꯤ ꯄ꯭ꯂꯦꯠꯐꯣꯝꯁꯤ ꯄꯤꯕꯤꯕꯒꯤ꯫ ꯑꯗꯨꯒ ꯉꯁꯤꯒꯤ ꯑꯩꯈꯣꯏꯒꯤ Chief Guest, respected Madam Doctor M Bhuvaneswari Devi and Guest of Honour Madam Professor N Jayanti ꯗꯦꯕꯤꯕꯨꯁꯨ ꯏꯀꯥꯏ ꯈꯨꯝꯅꯕ ꯎꯠꯆꯔꯤ꯫ ꯑꯦꯟ ꯑꯩꯈꯣꯏꯒꯤ two speaker, Madam Raina and Madam Longjam Rose ꯀꯦꯅꯦꯗꯤꯕꯨ ꯑꯩꯅ ꯊꯥꯒꯠꯆꯕ ꯐꯣꯡꯗꯣꯛꯆꯔꯤ꯫ ꯑꯩꯅ ꯍꯧꯖꯤꯛꯋꯥꯏꯗ ꯃꯣꯏꯒꯤ ꯋꯥꯔꯤ ꯇꯥꯔꯒ ꯑꯩꯅ ꯀꯩ ꯈꯜꯂꯛꯀꯦ ꯍꯥꯏꯕꯗ, ꯑꯩꯒꯤ ꯃꯇꯝꯗꯁꯨ ꯃꯦꯗꯥꯝ ꯔꯩꯅꯥꯒꯨꯝꯕ ꯂꯩꯕꯤꯔꯝꯃꯕ, ꯑꯩꯒꯤ ꯃꯇꯝꯗ ꯃꯦꯗꯥꯝ ꯔꯣꯁꯀꯨꯝꯕ ꯂꯩꯕꯤꯔꯝꯃꯕ, ꯑꯩꯁꯨ ꯊꯦꯡꯅꯈꯤꯕ ꯑꯋꯥꯕ ꯃꯌꯥꯝꯗꯣ ꯊꯦꯡꯅꯔꯝꯃꯣꯏ ꯍꯥꯏꯕꯒꯤ ꯄꯣꯠꯁꯦ ꯑꯩ ꯊꯝꯖꯅꯤꯡꯉꯤ꯫ ꯑꯩꯁꯨ ꯅꯤꯔꯃꯂꯥꯕꯥꯁ ꯁ꯭ꯀꯨꯜꯗ ꯇꯝꯖꯔꯛꯑꯦ꯫ ꯑꯩꯅ ꯑꯩꯁꯦ ꯏꯪꯂꯤꯁ ꯌꯥꯝ ꯍꯩꯔꯕꯣꯏ ꯅꯤꯡꯖꯩꯌꯦꯕ꯫ ꯑꯗꯨꯒꯗꯤ ꯃꯄꯥꯟ ꯂꯝꯗ ꯂꯥꯏꯔꯤꯛ ꯇꯝ ꯆꯠꯂꯀꯥꯟꯗ ꯀꯩꯗꯧꯒꯦꯗ, ꯈꯣꯡꯎꯞꯁꯦ, ꯁꯨꯁ ꯍꯥꯏꯕꯁꯦ ꯑꯩ ꯁꯨꯁ ꯍꯥꯏꯕ ꯍꯩꯔꯝꯗ꯭ꯔꯦꯕ, ꯁꯨ ꯍꯥꯏ ꯂꯩꯔꯝꯃꯦꯕ ꯑꯩꯅ꯫ ꯃꯗꯨꯗ ꯃꯌꯥꯝꯅ ꯑꯩ ꯅꯣꯛꯅꯈꯤꯕ, ꯑꯩꯅ ꯏꯪꯂꯤꯁ ꯉꯥꯡꯕꯗ ꯃꯤꯅ ꯅꯣꯛꯈꯤꯕ, ꯏꯀꯥꯏ ꯊꯤꯕ, ꯍꯥꯏꯗꯤ ꯃꯌꯥꯝ ꯑꯩ ꯅꯪꯈ꯭ꯔꯦ ꯍꯥꯏꯇꯥꯔꯦ꯫ Then again, madam ꯔꯩꯅꯥꯒꯤ ꯉꯁꯥꯏ ꯍꯥꯏꯕꯗꯣ, ꯏꯟꯇꯔꯚ꯭ꯌꯨ ꯀꯃꯥꯏꯅ ꯆꯪꯒꯅꯤ? ꯑꯩꯈꯣꯏꯗ ꯁ꯭ꯀꯤꯜ ꯈꯔ ꯗꯔꯀꯥꯔ ꯂꯩꯌꯦꯕ꯫ ꯑꯩꯒꯤ ꯄꯨꯟꯁꯤꯗ ꯏꯟꯇꯔꯚ꯭ꯌꯨ 47 ꯆꯠꯂꯦ꯫ ꯑꯅꯤꯈꯛ ꯈꯜꯂꯦ, ꯑꯀꯣꯟꯕꯩ ꯑꯅꯤꯗꯣ꯫ 45 ꯑꯃꯗꯤ ꯐꯥꯔꯁ ꯔꯥꯎꯟꯗ ꯇꯥꯟꯊꯣꯔꯛꯄ ꯉꯥꯛꯇꯅꯦ꯫ ꯀꯩꯒꯤꯅꯣ ꯍꯪꯉꯒꯗꯤꯅꯦ, ꯑꯩꯅ ꯁꯦ ꯋꯥ ꯉꯥꯡꯕꯗ ꯏꯪꯂꯤꯁ ꯃꯔꯣꯟ ꯂꯣꯟ ꯃꯇꯝꯗ MTIꯁꯤ ꯌꯥꯎꯋꯦ ꯍꯥꯏꯕ, ꯃꯥꯗꯔ ꯇꯪ ꯏꯟꯐ꯭ꯂꯨꯌꯦꯟꯁꯁꯦ꯫ ꯁꯤ ꯀꯩꯅꯣ ꯑꯩ ꯈꯪꯖꯗꯦꯕ ꯁꯤꯐꯥꯎꯗ꯫ ꯑꯗ ꯅꯣꯡꯃ ꯑꯩꯅ ꯏꯪꯂꯤꯁꯀꯤ ꯑꯣꯖꯥ ꯑꯃꯈꯛꯇ, ꯗꯦꯜꯂꯤꯗꯅꯤꯀꯣ, ꯑꯩꯅ, "ꯑꯣꯖꯥ, MTIꯁꯦ ꯀꯩꯅꯣ?" ꯍꯥꯏ ꯀꯥꯟꯗ, "ꯃꯥꯗꯔ ꯇꯪ ꯏꯟꯐ꯭ꯂꯨꯌꯦꯟꯁ ꯍꯥꯏꯕꯅꯦ ꯁꯥꯔ, ꯁꯤꯗꯤ ꯀꯩꯅꯣ?" ꯍꯥꯏ ꯀꯥꯟꯗ, "ꯅꯣꯏꯒꯤ ꯃꯔꯣꯟꯗꯣ, ꯅꯣꯏꯅ ꯑꯥꯗ ꯃꯅꯤꯄꯨꯔꯗ ꯂꯣꯜꯂꯤꯕ ꯅꯣꯏꯒꯤ ꯇꯣꯟꯁꯦ, ꯁꯤꯒꯤ ꯇꯥꯏꯞꯇ ꯑꯗꯨꯝ ꯂꯣꯟꯈꯤꯕꯗꯣ, ꯄ꯭ꯂꯁ ꯑꯩꯈꯣꯏꯒꯤ ꯄ꯭ꯔꯅꯟꯁꯤꯌꯦꯁꯟꯁꯦ ꯁꯣꯏꯕ꯫ ꯑꯩꯈꯣꯏꯗꯤ ꯋꯥ ꯉꯥꯡꯕꯗ, 'ꯇꯥꯇꯣꯟ ꯀꯥꯏ ꯆꯠꯂꯤꯅꯣ?' ꯍꯥꯏꯗ꯭ꯔꯥ? ꯏꯪꯂꯤꯁ ꯂꯣꯟꯕꯗꯁꯨ 'How are you?' ꯍꯥꯏꯅ ꯆꯤꯡꯈꯠꯂꯨꯏꯕ ꯑꯩꯈꯣꯏꯁꯦ ꯍꯦꯛꯇ꯫ ꯃꯤꯅ ꯇꯥꯔ ꯍꯦꯛꯇ ꯅꯣꯛꯄꯤꯌꯦꯕ꯫ ꯑꯗꯨꯗꯩ ꯀꯃꯥꯏꯅ ꯇꯧꯒꯦꯗ, ꯆꯍꯤ 10ꯃꯨꯛ ꯑꯩꯅ ꯃꯅꯤꯄꯨꯔꯗ ꯀꯦꯔꯤꯌꯔ ꯀꯥꯎꯟꯁꯤꯂꯤꯡ ꯇꯧꯔꯛꯄꯁꯤꯗ ꯑꯉꯥꯡ ꯃꯌꯥꯝ ꯑꯃ ꯒꯣꯜ ꯃꯦꯗꯥꯂꯤꯁꯁꯨ ꯌꯥꯎꯈ꯭ꯔꯦꯕ꯫ ꯂꯥꯏꯔꯤꯛ ꯑꯩꯈꯣꯏ ꯀ꯭ꯂꯥꯁ 12ꯀꯤ ꯇꯣꯄꯔ, ꯒ꯭ꯔꯦꯖꯨꯑꯦꯁꯟꯗ ꯇꯣꯄꯔ ꯂꯥꯛꯄ, ꯃꯥꯁꯇꯔꯗ ꯒꯣꯜ ꯃꯦꯗꯜ ꯐꯪꯈꯤꯕ ꯑꯉꯥꯡ ꯃꯌꯥꯝꯁꯦ ꯌꯥꯎꯈ꯭ꯔꯦ꯫ ꯑꯗꯨꯕꯨ ꯆꯍꯤ ꯈꯔ ꯂꯩꯔꯒ ꯊꯦꯡꯅꯕ ꯃꯇꯝꯗ ꯌꯨꯝꯗ ꯐꯝꯃ ꯍꯦꯛꯇ ꯂꯩꯔꯝꯕꯗꯣ ꯃꯣꯏꯁꯦ꯫ ꯃꯦꯗꯜꯗꯣ ꯀꯣꯜꯂꯒ ꯑꯗꯨꯝ ꯂꯩꯔꯝꯕꯗꯣ ꯍꯥꯏꯇꯥꯔꯦ꯫ ꯁꯤ ꯀꯩꯒꯤꯅꯣꯅ ꯑꯩꯈꯣꯏꯅ ꯑꯃꯨꯛ ꯊꯤꯀꯠꯆꯔꯛꯄ ꯃꯇꯝꯗ ꯉꯁꯥꯏ ꯃꯦꯗꯥꯝ ꯔꯩꯅꯥ ꯍꯣꯏꯅ ꯍꯥꯏꯕꯤꯈꯤꯕ ꯄꯔꯁꯅꯥꯂꯤꯇꯤ ꯗꯦꯕꯂꯞꯃꯦꯟ, ꯄꯔꯁꯅꯥꯂꯤꯇꯤꯁꯦ ꯋꯥꯠꯄ, ꯑꯩꯈꯣꯏꯒꯤ ꯁ꯭ꯀꯤꯜ, ꯑꯩꯈꯣꯏꯒꯤ ꯁꯣꯐ ꯁ꯭ꯀꯤꯜꯁꯦ ꯋꯥꯠꯄ, ꯁꯤꯅ ꯃꯔꯝ ꯑꯣꯏꯕꯅꯅꯦꯕ꯫ ꯏꯟꯇꯔꯚ꯭ꯌꯨ ꯆꯠ ꯃꯇꯝꯗ ꯈꯨꯠꯅ ꯀꯃꯥꯏꯅ ꯊꯝꯃꯤ, ꯂꯦꯡꯕꯥꯟꯅ ꯀꯃꯥꯏꯅ ꯊꯝꯃꯤ, ꯃꯤꯠꯅ ꯀꯃꯥꯏꯅ ꯌꯦꯡꯉꯤ, ꯁꯤꯗ ꯃꯥꯔꯛ ꯇꯪꯈꯥꯏ ꯑꯃ ꯄꯤꯔꯤꯅꯦꯕ꯫ ꯑꯗ ꯑꯩ ꯏꯁꯥꯃꯛꯁꯨ ꯏꯟꯇꯔꯚ꯭ꯌꯨ ꯆꯠ ꯃꯇꯝꯗ ꯈꯨꯠꯀꯁꯦ ꯑꯩꯈꯣꯏꯒꯤ ꯁꯨꯃꯥꯏꯅ ꯑꯦꯛꯁꯇ꯭ꯔꯥꯗꯒ ꯂꯦꯡꯉꯨꯕ, ꯁꯤ ꯌꯥꯗꯦꯀꯣ꯫ ꯈꯣꯡꯒꯁꯦ ꯇꯛ ꯇꯛ ꯍꯦꯛ ꯊꯤꯜꯂꯨꯕꯒꯨꯝꯕ, ꯁꯤꯃ ꯌꯥꯗ꯭ꯔꯦ꯫ ꯆꯧꯀ꯭ꯔꯤ ꯃꯊꯛ ꯆꯤꯡꯊꯣꯛꯑꯁꯨ ꯒꯣꯔꯣꯡ ꯒꯣꯔꯣꯡ ꯆꯤꯡꯊꯣꯛꯑꯕ ꯀꯩꯁꯨ ꯈꯜꯂꯔꯣꯏ ꯃꯤꯗꯣ꯫ ꯑꯗꯨꯅ ꯉꯁꯥꯏꯒꯤ ꯀꯝꯃꯨꯅꯤꯀꯦꯁꯟ ꯍꯥꯏꯕꯁꯦ ꯉꯁꯥꯏ ꯃꯦꯗꯥꯝ ꯔꯩꯅꯥꯅ ꯍꯥꯏꯕꯤꯈꯤꯕꯗꯣ, ꯋꯥ ꯉꯥꯡꯕꯗꯣ ꯈꯛꯇꯅꯦꯕ, ꯍꯛꯆꯥꯡꯁꯨ ꯂꯣꯏ ꯌꯥꯎꯏꯅꯦꯕ꯫ ꯑꯩꯈꯣꯏꯒꯤ ꯋꯥꯉꯥꯡ ꯁꯉꯥꯡ, ꯈꯨꯠ ꯂꯦꯡꯕ, ꯈꯣꯡ ꯂꯦꯡꯕ, ꯁꯤ ꯃꯌꯥꯝꯁꯦ ꯌꯥꯝ ꯋꯥꯠꯂꯦꯕ ꯑꯩꯈꯣꯏ ꯃꯅꯤꯄꯨꯔ ꯑꯉꯥꯡꯁꯤꯡꯁꯦ꯫ ꯑꯩꯈꯣꯏ ꯁꯝꯅ ꯑꯩꯈꯣꯏ ꯍꯥꯏꯕꯗꯤ ꯑꯩꯈꯣꯏꯁꯤꯡꯁꯦ, ꯑꯉꯥꯡꯁꯤꯡꯁꯦ ꯌꯥꯝ ꯋꯥꯠꯂꯦ ꯍꯥꯏꯇꯥꯔꯦ꯫ ꯑꯗꯨꯅ ꯃꯅꯤꯄꯨꯔꯗ ꯃꯃꯥ ꯃꯄꯥꯁꯤꯡꯁꯦ ꯇ꯭ꯌꯨꯁꯟ ꯑꯣꯖꯥ ꯊꯤꯕ ꯌꯥꯝ ꯀꯜꯂꯤ꯫ ꯑꯌꯨꯛ ꯉꯟꯇꯥ ꯍꯧꯒꯠꯂꯒ ꯃꯆꯥ ꯇ꯭ꯌꯨꯁꯟ ꯊꯤꯟꯕ ꯌꯥꯝ ꯀꯜꯂꯤ꯫ ꯁꯨꯝꯕ ꯄꯣꯠ ꯃꯆꯥ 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 ꯑꯃ ꯃꯄꯨꯡ ꯐꯥꯕ ꯑꯣꯏꯔꯛꯄꯗ, ꯃꯄꯨꯡ ꯐꯥꯅ ꯍꯣꯠꯅꯕ ꯆꯪꯉꯤꯕ ꯁꯨꯝꯕ ꯄꯣꯠ ꯃꯆꯥ ꯃꯆꯥꯁꯨ ꯂꯥꯏꯊꯣꯛꯄ ꯍꯥꯏꯇꯥꯔꯦ ꯑꯉꯥꯡꯁꯦ꯫ ꯑꯗꯨꯅ ꯑꯣꯚꯔꯑꯣꯜ ꯉꯁꯤꯒꯤ ꯄ꯭ꯔꯣꯒ꯭ꯔꯥꯝꯁꯤꯗ ꯂꯥꯏꯚꯇꯁꯨ ꯊꯥꯕꯤꯔꯦ, ꯃꯃꯥ ꯃꯄꯥ ꯃꯌꯥꯝꯁꯨ ꯌꯦꯡꯕꯤꯔꯝꯒꯅꯤ꯫ ꯁꯥꯎꯕꯤꯕꯗꯤ ꯌꯥꯗꯦ, ꯃꯅꯤꯄꯨꯔꯗ ꯈ꯭ꯋꯥꯏ ꯁꯣꯏꯔꯤꯁꯦ ꯃꯃꯥ ꯃꯄꯥꯅꯦꯕ꯫ ꯍꯧꯖꯤꯛ ꯅꯣꯏꯅ "ꯑꯩꯗꯤ ꯀꯣꯂꯦꯖ ꯀꯥꯔꯕꯅꯤ, ꯆꯍꯤ 21, 22 ꯁꯨꯔꯦ", ꯅꯣꯏ ꯋꯥꯈꯜ ꯂꯤꯡꯖꯔꯝꯕ ꯌꯥꯏꯑꯕ꯫ ꯑꯩꯈꯣꯏꯒꯤ ꯃꯤꯠꯇ ꯅꯣꯏꯁꯦ ꯂꯩꯈꯣꯝ ꯉꯥꯛꯇꯅꯦꯕ꯫ ꯁꯦꯝꯅꯤꯡꯕ ꯃꯑꯣꯡꯗ ꯁꯦꯝꯕ ꯌꯥꯏꯑꯕ ꯅꯣꯏꯗꯤ, ꯌꯥꯝ ꯊꯣꯠꯂꯤꯕ ꯍꯧꯖꯤꯛ ꯐꯥꯎꯕꯗ꯫ ꯑꯗꯣ ꯋꯥꯈꯜꯂꯣꯟꯁꯦ, ꯃꯃꯥ ꯃꯄꯥꯒꯤ ꯋꯥꯈꯜꯂꯣꯟ, ꯅꯣꯏꯒꯤ ꯂꯥꯏꯐꯀꯤ ꯋꯥꯈꯜꯂꯣꯟꯁꯦ, ꯁꯤꯁꯦ ꯑꯐꯕ ꯃꯤꯗ ꯑꯣꯏꯔꯛꯑꯣꯕ, ꯑꯐꯕ ꯃꯤꯗ ꯑꯣꯏꯔꯛꯑꯣ, ꯑꯐꯕ ꯋꯥꯈꯜ ꯈꯟꯕ ꯃꯤꯗ ꯑꯣꯏꯔꯛꯑꯣ꯫ ꯂꯝꯖꯤꯡꯕꯤꯕꯒꯤꯗꯤ ꯑꯩꯁꯨ ꯂꯩꯔꯤ, ꯃꯦꯗꯥꯝ ꯍꯣꯏ ꯂꯩꯔꯤ, ꯂꯥꯏꯔꯤꯛꯄꯨ ꯇꯥꯛꯄꯤꯅꯕ ꯑꯣꯖꯥ ꯃꯌꯥꯝ ꯂꯩꯔꯤ꯫ ꯒ꯭ꯌꯥꯟ ꯇꯥꯏꯀꯣ ꯑꯉꯥꯡꯁꯥ? ꯑꯐꯕ ꯋꯥꯈꯜ ꯈꯟꯕ, ꯑꯐꯕ ꯃꯤ ꯑꯣꯏꯕ, ꯁꯤ ꯌꯥꯝ ꯗꯔꯀꯥꯔ ꯂꯩ꯫ ꯍꯧꯖꯤꯛ ꯊꯕꯛ ꯀꯃꯥꯏꯅ ꯆꯪꯒꯅꯤ, ꯏꯟꯇꯔꯚ꯭ꯌꯨ ꯀꯃꯥꯏꯅ ꯇꯧꯒꯅꯤ, ꯃꯌꯥꯝ ꯑꯃ ꯉꯥꯡꯕꯤꯈ꯭ꯔꯦ꯫ ꯕꯠ ꯑꯩꯅ ꯅꯣꯏꯗ ꯍꯥꯏꯔꯛꯀꯗꯣꯏꯁꯦ, ꯀꯣꯂꯦꯖ ꯂꯣꯏꯔꯛꯄ ꯃꯇꯝꯗ ꯅꯣꯏ ꯑꯌꯥꯝꯕꯗꯤ 50-60% ꯅꯣꯏꯗꯤ ꯒꯚꯔꯟꯃꯦꯟꯠꯀꯤ ꯄꯩꯈꯥ ꯊꯥꯒꯦ ꯍꯥꯏꯔꯛꯀꯅꯦꯕ, ꯀꯝꯄꯤꯇꯤꯇꯤꯞ ꯑꯦꯛꯖꯥꯝꯁ ꯃꯌꯥꯝ ꯊꯥꯒꯦ ꯍꯥꯏꯔꯛꯀꯅꯦꯕ꯫ ꯑꯦꯛꯖꯥꯝꯁ ꯈꯨꯗꯤꯡꯃꯛꯀꯤ ꯁ꯭ꯀꯤꯜ ꯂꯣꯏ ꯂꯩꯌꯦꯕ꯫ ꯃꯤ ꯈꯨꯗꯤꯡꯃꯛꯅ ꯑꯩꯗꯤ IASꯁꯨ ꯊꯥꯅꯤ, ꯑꯩ ꯕꯦꯡꯛ POꯁꯨ ꯊꯥꯅꯤ, ꯑꯗꯨꯁꯨ ꯊꯥꯅꯤ ꯍꯥꯏꯕꯗꯨ ꯌꯥꯔꯣꯏ꯫ ꯊꯥꯖꯟꯕꯒꯤꯗꯤ ꯌꯥꯏꯑꯕ, ꯕꯠ ꯈꯟꯗꯣꯏ ꯃꯤꯗꯨꯗꯤ ꯉꯁꯥꯏꯒꯤ ꯂꯥꯏꯔꯤꯛꯇꯨꯒꯤ ꯃꯊꯛꯇ ꯑꯍꯦꯟꯕ ꯁ꯭ꯀꯤꯜ ꯈꯔ ꯌꯥꯎꯕ꯫ ꯁꯝꯅ ꯍꯥꯏꯔꯕꯗ, ꯑꯦꯛꯖꯥꯝꯄꯜ, ꯅꯣꯏ ꯍꯧꯖꯤꯛ ꯀꯝꯕꯥꯏꯟ ꯗꯤꯐꯦꯟꯁ ꯁꯔꯚꯤꯁꯀꯤ ꯄꯩꯈꯥ ꯊꯥꯒꯦ ꯍꯥꯏꯔꯣ, ꯁꯦꯟꯇ꯭ꯔꯦꯜ ꯑꯥꯔꯝ ꯄꯨꯂꯤꯁ ꯐꯣꯔꯁꯀꯤ ꯄꯩꯈꯥ ꯊꯥꯒꯦ ꯍꯥꯏꯔꯣ, ꯑꯦꯅꯤ ꯐꯣꯔꯁꯀ ꯔꯤꯂꯦꯇꯦꯗ ꯑꯣꯏꯕ ꯄꯩꯈꯥ ꯑꯃ ꯊꯥꯒꯦꯅ ꯆꯪꯉꯣꯕ, ꯅꯣꯡꯃꯗ ꯄꯨꯡ 10 ꯂꯥꯏꯔꯤꯛ ꯄꯥꯎꯕ, ꯊꯥ 10, ꯔꯤꯇꯟ ꯇꯦꯁ ꯅꯣꯏ ꯈꯟꯅꯦꯕ꯫ ꯕꯠ ꯑꯩꯈꯣꯏꯅ ꯂꯩꯍꯧꯗꯣꯏꯁꯦ ꯏꯟꯇꯔꯚ꯭ꯌꯨꯗꯅꯦꯕ, ꯚꯩꯕꯥꯗꯅꯦꯕ꯫ ꯀꯔꯤꯒꯤꯅꯣ ꯍꯥꯏꯕꯗꯅꯦ, ꯃꯔꯩꯕꯥꯛ ꯁꯦꯕꯥ ꯇꯧꯒꯦꯅ ꯊꯣꯛꯂꯛꯄ ꯑꯉꯥꯡꯁꯤꯡꯁꯤꯅꯦꯕꯀꯣ, ꯑꯩꯈꯣꯏꯅ Indian army, navy, air ꯐꯣꯔꯁꯇ ꯆꯪꯒꯦꯅ ꯈꯜꯂꯤꯕꯁꯤꯡꯁꯦ꯫ ꯑꯗꯣ ꯉꯁꯥꯏꯒꯤ ꯏꯟꯇꯔꯚ꯭ꯌꯨ ꯂꯧꯒꯗꯣꯏ ꯃꯤꯗꯨꯗꯤ ꯃꯀꯣꯛ ꯌꯥꯝ ꯋꯥꯡꯕ ꯃꯤꯅꯦꯕ꯫ ꯅꯣꯏ ꯂꯥꯏꯔꯤꯛ ꯀꯌꯥꯝ ꯍꯩꯒꯦ ꯍꯩꯇꯦ ꯑꯗꯨ ꯃꯥ ꯌꯦꯡꯉꯛꯑꯔꯣꯏꯕ꯫ ꯀꯩꯅꯣꯗ, ꯔꯤꯇꯟ ꯇꯦꯁ ꯑꯃ ꯅꯣꯏ ꯄꯥꯁ ꯇꯧꯔ ꯂꯥꯛꯑꯕꯅꯤꯅ ꯂꯥꯏꯔꯤꯛ ꯍꯩꯔꯦꯁꯦ ꯃꯥ ꯑꯗꯨꯝ ꯈꯪꯉꯦꯕ꯫ ꯃꯥꯅ ꯌꯦꯡꯉꯛꯀꯗꯣꯏꯁꯤꯗꯤ ꯅꯣꯏꯁꯦ ꯀꯗꯥꯏ ꯐꯥꯎꯕ ꯃꯔꯩꯕꯥꯛ ꯉꯥꯛꯄ ꯉꯝꯕ, ꯂꯝꯗꯝꯁꯤꯒꯤꯗꯃꯛꯇ ꯊꯋꯥꯏ ꯊꯥꯕ ꯉꯝꯕ ꯃꯤ ꯀꯅꯥꯅꯣ ꯊꯤꯔꯛꯀꯗꯣꯏꯅꯦꯕ꯫ ꯃꯗꯨꯗ ꯅꯣꯡꯃꯇ ꯃꯃꯥ ꯃꯄꯥꯒꯤ ꯆꯥ ꯒ꯭ꯂꯥꯁ ꯑꯃ ꯂꯣꯜꯂ ꯄꯤꯊꯛꯇꯕ, ꯅꯣꯡꯃꯇ ꯂꯩꯀꯥꯏꯒꯤ ꯂꯝꯄꯥꯛ ꯁꯦꯡꯕ ꯌꯥꯎꯗꯕ ꯑꯉꯥꯡꯗꯨꯅ ꯑꯩꯈꯣꯏ ꯀꯝꯕꯥꯏꯟ ꯗꯤꯐꯦꯟꯁ ꯁꯔꯚꯤꯁ ꯄꯩꯈꯥ ꯊꯥꯅꯤ ꯑꯗꯨꯗꯤ ꯁꯨꯡꯈꯟ ꯈꯜꯂꯣꯏ꯫ ꯀꯩꯅꯣꯁꯦ ꯍꯪꯉꯛꯀꯗꯣꯏ ꯃꯤꯗꯨꯗꯤ ꯅꯪ ꯀꯗꯥꯏꯐꯥꯎ ꯁꯦꯕꯥ ꯇꯧꯕ ꯉꯝꯕ ꯃꯤꯅꯣ ꯌꯦꯡꯉꯛꯀꯗꯣꯏꯅꯦꯕ꯫ ꯑꯗ ꯃꯃꯥ ꯃꯄꯥꯒꯤ ꯅꯣꯡꯃꯇ ꯁꯦꯕꯥ ꯇꯧꯗꯕ ꯑꯉꯥꯡꯗꯨ ꯀꯃꯥꯏꯅ ꯏꯟꯗꯤꯌꯥ ꯑꯦꯖ ꯑ ꯍꯣꯜ ꯀꯃꯥꯏꯅ ꯁꯦꯕꯥ ꯇꯧꯗꯣꯏꯅꯣ? ꯑꯗꯨꯅ ꯑꯩ ꯅꯣꯏꯗ ꯍꯥꯏꯗꯣꯏꯁꯦ, ꯀꯣꯂꯦꯖ ꯇꯝꯃꯤꯉꯩ ꯃꯇꯝꯗ ꯂꯥꯏꯊꯣꯛꯀꯅꯣꯕ꯫ ꯑꯩ ꯀꯝꯕꯥꯏꯟ ꯗꯤꯐꯦꯟꯁ ꯁꯔꯚꯤꯁꯀꯤ ꯄꯩꯈꯥ ꯊꯥꯅꯤ ꯍꯥꯏ ꯇꯥꯔꯗꯤ ꯅꯣꯏꯒꯤ ꯗꯦꯇꯥ ꯁꯦꯝꯃꯣ, ꯄ꯭ꯔꯣꯐꯥꯏꯂꯤꯡ ꯇꯧꯕ ꯍꯧꯔꯣꯕ꯫ ꯀꯃꯥꯏꯅ ꯄ꯭ꯔꯣꯐꯥꯏꯂꯤꯡ ꯇꯧꯅꯤ? ꯋꯥꯔꯜ ꯑꯦꯗꯁ ꯗꯦ ꯇꯧꯔꯦꯅ ꯌꯥꯎꯔꯨꯁꯨ ꯚꯣꯂꯨꯟꯇꯔꯤꯂꯤ꯫ ꯋꯥꯔꯜ ꯏꯟꯚꯥꯏꯔꯟꯃꯦꯟꯇꯦꯜ ꯗꯦ ꯂꯥꯛꯑꯦꯗꯅ ꯚꯣꯂꯨꯟꯇꯔꯤꯂꯤ ꯌꯥꯎꯔꯨꯁꯨ꯫ ꯅꯨꯄꯤ ꯂꯥꯟ ꯂꯥꯛꯑꯦꯗꯅ ꯌꯥꯎꯔꯨꯁꯨ꯫ ꯑꯦꯅꯤꯊꯤꯡꯗ ꯅꯣꯏ ꯄ꯭ꯔꯣꯐꯥꯏꯂꯤꯡ ꯁꯦꯝꯃꯣꯕ꯫ ꯍꯥꯏꯗꯤ ꯙꯔꯅꯥ ꯐꯝꯃꯒ ꯅꯣꯏ, ꯍꯥꯏꯗꯤ ꯑꯃ ꯑꯃ ꯍꯥꯏꯒꯤ ꯋꯥ ꯅꯠꯇꯦꯀꯣ ꯍꯥꯏꯁꯦ, ꯑꯦꯛꯇꯤꯚꯤꯇꯤꯗꯣ ꯌꯥꯎ ꯍꯥꯏꯕ꯫ ꯋꯥꯔꯜ ꯑꯦꯗꯁ ꯗꯦꯗ ꯃꯌꯥꯝ ꯆꯤꯡꯗ ꯎ ꯊꯥꯕ ꯆꯠꯂꯦ, ꯌꯥꯎꯔꯨꯁꯨ, ꯀꯩꯁꯨ ꯀꯥꯏꯗꯦ꯫ ꯂꯩꯀꯥꯏꯒꯤ ꯏꯔꯥꯕꯣꯠ ꯗꯦ ꯂꯥꯛꯄ ꯃꯇꯝ ꯂꯩꯀꯥꯏꯒꯤ ꯂꯝꯄꯥꯛ ꯁꯦꯡꯉꯦ, ꯑꯃ ꯁꯦꯡꯉꯦ, ꯌꯥꯎꯔꯨꯁꯨ꯫ ꯍꯥꯏꯕꯗꯤ ꯍꯌꯦꯡꯋꯥꯏ ꯍꯪꯉꯛꯀꯅꯦ, "What kind of community services have you done so far?" ꯍꯥꯏꯔꯛꯀꯅꯦꯕ꯫ ꯅꯪꯅ "ꯑꯩ ꯀꯩꯝ ꯇꯧꯗꯦ" ꯍꯥꯏꯔꯒꯗꯤ ꯀꯝꯕꯥꯏꯟ ꯗꯤꯐꯦꯟꯁ ꯁꯔꯚꯤꯁ ꯄꯩꯈꯥ ꯊꯥꯕ ꯅꯣꯏ ꯈꯟꯈꯤꯗ꯭ꯔꯕ? ꯁꯨꯃꯥꯏꯅ ꯇꯧꯗꯅ ꯅꯣꯏꯅ ꯊꯥꯒꯗꯣꯏ ꯄꯩꯈꯥ ꯈꯨꯗꯤꯡꯃꯛꯇꯨꯒꯤ ꯄ꯭ꯔꯤꯄꯦꯔꯦꯁꯟ ꯑꯃ ꯆꯪꯉꯦꯕ꯫ ꯁꯤꯒꯤ ꯅꯣꯏꯅ ꯈꯟꯕꯅ ꯂꯥꯏꯔꯤꯛ ꯈꯛꯇꯪ ꯄꯥꯕꯒꯤ ꯋꯥꯈꯟꯗꯨꯅꯦꯕ, ꯄꯨꯡ 24 ꯂꯥꯏꯔꯤꯛ ꯄꯥꯕ, ꯄꯩꯈꯥ ꯊꯥꯕ, ꯑꯗꯨꯗꯤ ꯁꯨꯡꯌꯥ ꯌꯥꯔꯣꯏꯕ ꯍꯧꯖꯤꯛꯀꯤ ꯃꯇꯝꯗ꯫ ꯑꯗꯩ ꯄ꯭ꯔꯦꯖꯦꯟꯁ ꯑꯣꯐ ꯃꯥꯏꯟ, ꯉꯁꯥꯏ ꯃꯦꯗꯥꯝ ꯔꯦꯅꯥꯅ ꯍꯥꯏꯕꯤꯈꯤꯕꯗꯣ, ꯃꯤ ꯇꯤꯟꯅꯕ ꯍꯩꯕ, ꯄ꯭ꯔꯦꯖꯦꯟꯁ ꯑꯣꯐ ꯃꯥꯏꯟ, ꯁꯤꯅ ꯍꯌꯦꯡ ꯀꯌꯥꯝ ꯊꯤꯅ ꯏꯟꯇꯔꯚ꯭ꯌꯨꯗ ꯀꯌꯥꯝ ꯗꯔꯀꯥꯔ ꯂꯥꯛꯀꯦ ꯍꯥꯏꯕ ꯃꯇꯝꯗ, ꯑꯩꯒꯤ ꯁꯥꯇ꯭ꯔ ꯂꯥꯏꯔꯤꯛ ꯍꯩꯈ꯭ꯔꯕ ꯅꯨꯄꯥ ꯑꯃ ꯀꯦꯔꯂꯥꯗꯒꯤ, ꯂꯥꯏꯔꯤꯛ ꯊꯤꯅ ꯍꯩꯈ꯭ꯔꯖꯥꯠꯅꯤꯀꯣ, ꯃꯥꯅ ꯄꯥꯗꯕ ꯄ꯭ꯔꯤꯊꯤꯕꯤꯗ ꯃꯥ ꯂꯥꯏꯔꯤꯛ ꯂꯩꯔꯝꯃꯔꯣꯏ꯫ ꯑꯗꯣ ꯀ꯭ꯋꯦꯁꯟꯁꯦ ꯀꯩ ꯍꯪꯉꯛꯀꯦꯗ, ꯑꯆꯧꯕ ꯑꯦꯛꯖꯥꯝꯒꯤ ꯄꯩꯈꯥꯅꯤꯀꯣ ꯃꯥꯅ ꯆꯪꯉꯤꯁꯦ꯫ ꯉꯁꯥꯏ ꯍꯧꯒꯠꯂ ꯀꯩꯗꯧꯒꯦ ꯍꯥꯏꯌꯦ, ꯕ꯭ꯔꯁ ꯇꯧꯋꯦ ꯍꯥꯏꯌꯦ꯫ ꯑꯗꯣ ꯇꯨꯠꯄꯦꯁ ꯃꯈꯜ ꯀꯌꯥ ꯂꯩꯒꯦ ꯍꯪꯉꯦ꯫ ꯇꯨꯠꯄꯦꯁ ꯃꯈꯜꯁꯦ ꯃꯥꯅ ꯀꯣꯜꯒꯦꯠ, ꯄꯥꯜꯃꯣꯂꯤꯞꯀ ꯍꯥꯏ, ꯑꯗꯨ ꯅꯠꯇꯦ ꯍꯥꯏꯌꯦ꯫ ꯂꯥꯁꯇꯗꯤ ꯀꯩꯗꯧꯒꯦ, ꯇꯨꯠꯄꯦꯁꯁꯤꯒꯤ ꯃꯅꯤꯡꯗꯅꯦ ꯗꯣꯠ ꯗꯣꯠ ꯅꯝꯃꯦꯕ, ꯑꯉꯥꯡꯕ, ꯑꯁꯪꯕ, ꯄꯔꯄꯜ, ꯒ꯭ꯔꯤꯟ, ꯑꯗꯨ ꯈꯨꯗꯤꯡꯃꯛꯀꯤ ꯃꯔꯝ ꯂꯩꯔꯝꯃꯦꯕ꯫ ꯗꯣꯠ ꯅꯝꯃꯤ, ꯑꯉꯥꯡꯕꯁꯤꯅ ꯍꯥꯏꯁꯦ ꯀꯩꯅꯣ, ꯄꯔꯄꯜꯁꯤꯅ ꯍꯥꯏꯁꯦ ꯀꯩꯅꯣ, ꯁꯦ ꯃꯔꯝ ꯈꯨꯗꯤꯡꯃꯛ ꯂꯩꯔꯝꯃꯦꯕ꯫ ꯑꯗ ꯉꯁꯥꯏꯒꯤ ꯀ꯭ꯋꯦꯁꯟ ꯍꯪꯉꯤꯕ ꯅꯨꯄꯥꯗꯨꯅ, ꯄꯤꯛꯏꯉꯩꯗ ꯅꯪ ꯉꯁꯤꯐꯥꯎ ꯁꯤꯖꯤꯟꯅꯔꯤꯕ ꯇꯨꯠꯄꯦꯁꯁꯤꯡꯁꯤꯒꯤ ꯃꯇꯥꯡꯗ ꯈꯪꯗꯕ ꯅꯪꯅ ꯏꯟꯗꯤꯌꯟꯒꯤ ꯁꯤꯁꯇꯦꯝ ꯀꯃꯥꯏꯅ ꯈꯪꯗꯣꯏꯅꯣ ꯇꯥꯟꯊꯣꯔꯛꯑꯦ ꯍꯥꯏꯁꯤꯅꯤ꯫ ꯕꯠ ꯀꯔꯤꯒꯨꯝꯕ ꯃꯥꯅ ꯄ꯭ꯔꯦꯖꯦꯟꯁ ꯑꯣꯐ ꯃꯥꯏꯟꯁꯦ ꯋꯥꯡꯉꯝ ꯇꯥꯔꯒꯗꯤ, ꯀꯩꯅꯣꯝ ꯀꯩꯅꯣꯝ ꯈꯨꯝꯃꯒ ꯃꯥꯅ ꯃꯤꯗꯨꯒꯤ ꯊꯃꯣꯏꯗ ꯍꯨꯔꯝꯕ ꯌꯥꯏꯑꯕ꯫ ꯑꯗ ꯑꯩꯈꯣꯏꯗꯤ ꯈꯪꯗꯦ, ꯍꯧꯒꯠꯂ ꯑꯗꯨꯝ ꯂꯥꯛꯇꯣꯏꯅꯦꯕ꯫ ꯑꯗꯨꯅ ꯄ꯭ꯔꯦꯖꯦꯟꯁ ꯑꯣꯐ ꯃꯥꯏꯟꯁꯦ ꯌꯥꯝ ꯗꯔꯀꯥꯔ ꯂꯩ꯫ ꯑꯗꯩꯗꯤ ꯁꯤꯚꯤꯜ ꯁꯔꯚꯤꯁꯀꯤ ꯄꯩꯈꯥ ꯊꯥꯒꯦꯕ ꯀꯥꯡꯕꯨꯁꯤꯡꯁꯤꯗꯤ ꯍꯧꯖꯤꯛꯇ ꯍꯧꯅ ꯌꯦꯡꯒꯗꯧꯕꯅꯦ꯫ ꯑꯩꯒꯤ ꯁꯥꯇ꯭ꯔ ꯑꯃꯁꯨ ꯂꯩꯌꯦ ꯃꯄꯥꯟ ꯂꯝꯗ, ꯃꯩꯇꯩꯗꯤ ꯅꯠꯇꯦꯀꯣ꯫ ꯑꯃꯅ ꯈꯜꯂꯦ, ꯑꯃꯅ ꯈꯟꯗꯦ꯫ ꯂꯥꯏꯔꯤꯛ ꯍꯩꯕꯗꯤꯀꯣ ꯈꯟꯗꯕꯁꯦ ꯍꯦꯟꯅ ꯄꯥꯔꯤꯅꯦꯕ ꯂꯥꯏꯔꯤꯛꯇꯤ꯫ ꯕꯠ ꯑꯅꯤꯁꯤ ꯈꯦꯠꯅꯕ ꯀꯩꯅꯣ? ꯑꯃꯅꯅꯦ ꯊꯣꯡ ꯂꯣꯟꯁꯤꯜꯂ ꯂꯥꯏꯔꯤꯛ ꯄꯥ ꯂꯩꯕ, ꯑꯗꯨꯒ ꯈꯟꯗ꯭ꯔꯦ꯫ ꯈꯜꯂꯤꯕ ꯑꯃꯁꯤꯅ ꯅꯣꯡꯃꯗ ꯄꯨꯡ 4-5ꯒ ꯂꯥꯏꯔꯤꯛ ꯄꯥꯏꯌꯦꯕ꯫ ꯑꯗ ꯃꯥꯅ ꯀꯃꯥꯏꯅ ꯈꯜꯂꯤ? ꯃꯥ ꯅꯨꯡꯇꯤꯒꯤ ꯃꯤ ꯑꯃꯒꯤ ꯕꯥꯔꯗꯦ ꯄꯥꯔꯇꯤ ꯃꯥ ꯆꯠꯂꯨꯅꯤ, ꯂꯨꯍꯣꯡꯉꯦ ꯗꯣꯟ ꯊꯤꯜꯂꯨꯅꯤ, ꯀꯩꯅꯣꯝ ꯇꯧꯔꯦ ꯃꯥ ꯌꯥꯎꯔꯨꯅꯤ꯫ ꯑꯗꯨꯕꯨ ꯂꯥꯏꯔꯤꯛ ꯄꯥꯕꯒꯤ ꯃꯊꯛꯇ ꯇꯨꯝꯃꯝꯗꯥꯏ ꯈꯨꯗꯤꯡꯒꯤ ꯃꯥꯗꯤ ꯅꯨꯡꯗꯥꯡꯁꯤꯗ ꯉꯁꯤ ꯏꯟꯗꯤꯌꯥꯒꯤ ꯄ꯭ꯔꯥꯏꯝ ꯃꯤꯅꯤꯁꯇꯔ ꯉꯁꯤ ꯀꯩꯗꯧꯒꯦ ꯃꯥ ꯊꯤꯒꯠꯂꯦꯕ꯫ ꯑꯗꯩꯗꯤ ꯃꯥ UP ꯃꯆꯥ, UPꯒꯤ ꯆꯤꯐ ꯃꯤꯅꯤꯁꯇꯔ ꯉꯁꯤ ꯀꯩꯗꯧꯒꯦꯁꯦ ꯃꯥ ꯊꯤꯒꯠꯂꯦꯕ꯫ ꯑꯩꯈꯣꯏ ꯃꯅꯤꯄꯨꯔꯗꯅ ꯀꯩꯗꯧꯋꯤ? ꯏꯟꯁꯇꯥꯒ꯭ꯔꯥꯝ, ꯐꯦꯁꯕꯨꯛ, ꯑꯗꯨꯅ ꯑꯗꯨ ꯇꯧꯈ꯭ꯔꯦ, ꯑꯗꯨꯅ ꯑꯗꯨ ꯇꯧꯈ꯭ꯔꯦ, ꯑꯗꯥꯅ ꯑꯗꯥ ꯇꯧꯈ꯭ꯔꯦ꯫ ꯑꯗꯨꯅ ꯑꯩꯁꯦ ꯆꯩꯁꯨ ꯆꯩꯅꯤꯡꯉꯤ, ꯅꯨꯡꯁꯨ ꯅꯨꯡꯁꯤ꯫ ꯆꯩꯅꯤꯡꯉꯛꯏꯁꯤꯅ ꯀꯩꯒꯤꯅꯣ ꯍꯥꯏꯕꯗ, ꯑꯩꯒꯤ ꯃꯤꯠ ꯃꯃꯥꯡꯗ ꯑꯉꯥꯡꯁꯦ ꯃꯥꯡꯉ ꯄꯨꯗ꯭ꯔꯨꯞ ꯄꯨꯗ꯭ꯔꯨꯞ ꯀꯦꯟꯕꯁꯦ ꯃꯁꯤꯡꯒ ꯅꯣꯡꯃ ꯅꯣꯡꯃ ꯁꯨꯝ ꯍꯦꯜꯂꯛꯄꯅꯤꯅ, ꯁꯥꯎꯅꯤꯡꯕꯒꯤ ꯆꯥꯡꯁꯦ ꯌꯥꯝ ꯍꯦꯜꯂꯛꯄ ꯍꯥꯏꯇꯥꯔꯦ꯫ ꯑꯗꯨꯅ ꯑꯩꯅ ꯋꯥ ꯉꯥꯡꯕ ꯃꯇꯝꯗ ꯑꯩ ꯋꯥꯔꯧꯕ ꯌꯥꯗꯦ, ꯑꯩꯗꯤ ꯆꯩꯉꯥꯡ ꯆꯩꯉꯥꯡ ꯇꯧꯔꯛꯀꯅꯤꯀꯣ ꯈꯔ꯫ ꯍꯥꯏꯗꯤ ꯑꯩꯈꯣꯏꯅ ꯑꯋꯥꯕꯁꯦ ꯌꯥꯝ ꯎꯔꯛꯄꯒꯤꯅꯦꯕ꯫ ꯑꯗ ꯑꯉꯥꯡꯁꯦ ꯅꯣꯏ ꯃꯇꯝ ꯃꯥꯡꯍꯟꯒꯅꯨ꯫ ꯍꯌꯦꯡ ꯅꯣꯏ ꯑꯗꯨꯛ ꯍꯧꯖꯤꯛ ꯌꯦꯡꯉꯣ, ꯑꯩꯈꯣꯏꯒꯤ ꯃꯦꯗꯥꯝ ꯔꯣꯁꯅ ꯍꯥꯏꯔꯤꯁꯦ, ꯁꯤꯒꯤ ꯑꯣꯄꯣꯔꯆꯨꯅꯤꯇꯤꯁꯦ ꯑꯩ ꯃꯇꯝꯗ ꯑꯩꯅ ꯆꯠꯆꯅꯤꯡꯕ ꯐꯣꯔꯦꯟꯁꯦ, ꯑꯁ, ꯑꯩ ꯐꯣꯔꯦꯟꯗ ꯀꯔꯝ ꯀꯥꯟꯗ ꯂꯥꯏꯔꯤꯛ ꯇꯝ ꯐꯪꯗꯣꯏꯅꯣꯗꯣ ꯈꯟꯖꯔꯝꯃꯦꯕ꯫ ꯑꯗꯣ ꯑꯩ ꯀꯩꯁꯨ ꯐꯪꯉꯛꯈꯤꯗꯦꯕ꯫ ꯍꯥꯏꯐꯦꯠ ꯇ꯭ꯔꯥꯏ ꯇꯧꯔꯝꯃꯦ, ꯄꯩꯁꯥ ꯑꯁꯨꯛ ꯆꯪꯉꯦ ꯍꯥꯏꯔꯛꯑꯦ꯫ ꯍꯧꯖꯤꯛꯇꯤ ꯌꯦꯡꯉꯣ, ꯑꯦꯖꯨꯀꯦꯁꯟ ꯂꯣꯟꯁꯨ ꯃꯣꯏꯅ ꯄꯤꯔꯒꯦꯌꯦ꯫ ꯑꯗꯨ ꯑꯣꯏꯇꯥꯔꯗꯤ ꯅꯣꯏ ꯌꯦꯡꯉꯨꯕ ꯌꯥꯏꯅ꯫ ꯑꯩꯅ ꯁꯤ ꯄꯥꯔꯝꯃꯤꯁꯦ, ꯖꯔꯃꯅꯤ ꯍꯥꯏꯕ ꯂꯝꯁꯦ ꯀꯃꯥꯏꯅ ꯇꯧꯒꯦꯗ, ꯊꯥꯏꯅ ꯍꯤꯠꯂꯔꯒꯤ ꯃꯇꯝꯗ ꯃꯣꯏꯁꯦ ꯂꯝꯁꯦ ꯌꯥꯝ ꯂꯥꯟ ꯇꯧꯕꯅꯤꯅꯅꯦ, ꯃꯣꯏ ꯂꯝꯒꯤ ꯃꯤꯁꯤꯡꯁꯦ ꯄꯨꯊꯥꯡ ꯉꯝꯗ꯭ꯔꯦꯕ꯫ ꯑꯗꯨꯅ ꯀꯩꯗꯧ, ꯃꯣꯏꯁꯦ ꯀꯟꯇ꯭ꯔꯤꯁꯦ ꯂꯥꯜꯂꯒ ꯆꯠꯈꯤꯕ ꯃꯣꯏꯁꯦ꯫ ꯑꯗꯨꯅ ꯂꯥꯟꯁꯦ ꯂꯣꯏꯔ ꯃꯇꯨꯡꯁꯨ ꯃꯣꯏ ꯍꯜꯂꯛꯇꯦꯕ ꯖꯔꯃꯟ ꯃꯆꯥꯁꯤꯡꯁꯦ꯫ ꯀꯩꯅꯣ, ꯀꯟꯇ꯭ꯔꯤ ꯑꯃ ꯂꯥꯟꯈꯤꯕꯁꯦ ꯍꯜꯂꯛꯄ ꯋꯥꯗ꯭ꯔꯅꯦ? ꯊꯥꯏꯅꯒꯤ ꯃꯇꯝꯒꯤ 7 ꯌꯔꯁꯀꯤ ꯗꯦꯚꯥꯁꯇꯦꯁꯟ ꯃꯇꯝꯗ ꯑꯁꯥꯝꯗ ꯆꯠꯈꯤꯕ ꯃꯩꯇꯩꯕꯨ ꯍꯜꯂꯛꯄ ꯇꯟꯗ ꯍꯜꯂꯛꯇꯣꯏꯁꯤꯅꯦꯕ꯫ ꯍꯦ, ꯂꯥꯟꯒ ꯆꯠꯈꯤꯕꯁꯦ ꯍꯜꯂꯛꯄꯁꯦ ꯂꯨꯕꯅꯤꯅ꯫ ꯑꯗꯨꯅ ꯖꯔꯃꯅꯤ ꯍꯥꯏꯕ ꯂꯝꯁꯦ ꯀꯩꯗꯧꯒꯦꯗ, ꯂꯝꯅ ꯁꯨꯛ ꯆꯥꯎꯕ, ꯑꯗꯩꯗꯤ ꯃꯣꯏꯒꯤ ꯇꯦꯛꯅꯣꯂꯣꯖꯤꯅ ꯁꯨꯛ ꯋꯥꯡꯕ, ꯄꯩꯁꯥꯁꯨ ꯁꯨꯛ ꯌꯥꯝ ꯂꯩꯕ, ꯄꯣꯄꯨꯂꯦꯁꯟ ꯌꯥꯝ ꯅꯦꯝꯃꯦꯕ꯫ ꯑꯗꯨꯅ ꯀꯩꯗꯧꯒꯦꯗ, ꯃꯣꯏꯗꯤ ꯁ꯭ꯀꯣꯂꯔꯁ ꯃꯌꯥꯝ ꯑꯃ, ꯑꯗꯣ ꯃꯥꯁꯇꯔꯁ ꯑꯃꯨꯛꯁꯨ ꯑꯩꯈꯣꯏꯒꯤ PhD level ꯆꯍꯤ 5-5ꯒꯤ ꯚꯤꯖꯥ ꯄꯤꯊꯣꯛꯄꯅꯦꯕ ꯃꯣꯏꯗꯤ꯫ ꯀꯩꯅꯣ, ꯃꯣꯏꯗꯤ ꯄꯣꯄꯨꯂꯦꯁꯟ ꯁꯦꯝꯕ ꯄꯥꯝꯃꯦꯕ꯫ ꯑꯗ ꯑꯩꯅ ꯍꯥꯏꯁꯦ, ꯃꯣꯏꯒꯤ ꯄꯣꯄꯨꯂꯦꯁꯟꯁꯨ ꯇꯣꯉꯥꯟꯕ ꯑꯃꯅꯤ꯫ ꯂꯥꯏꯔꯤꯛ ꯇꯝꯃꯨꯆꯣ, ꯄꯩꯁꯥ ꯇꯥꯜꯂꯨꯆꯣ, ꯕꯠ ꯑꯩ ꯅꯣꯏꯗ ꯍꯥꯏꯗꯣꯏꯁꯦ, ꯅꯣꯏ ꯍꯟꯗꯤ ꯍꯜꯂꯛꯑꯣꯕ꯫ ꯑꯩꯈꯣꯏ ꯃꯅꯤꯄꯨꯔꯁꯦ ꯅꯣꯏꯗ ꯑꯁꯥꯅꯦ ꯑꯩꯈꯣꯏꯅ ꯊꯝꯃꯤꯁꯦ꯫ ꯑꯩꯈꯣꯏꯅ ꯇꯧꯕ ꯉꯝꯃꯝꯗꯕ ꯄꯣꯠꯁꯦ ꯅꯣꯏꯅ ꯍꯌꯦꯡꯋꯥꯏ ꯇꯧꯔꯛꯀꯅꯤ ꯍꯥꯏꯕꯒꯤ ꯑꯁꯥꯗꯅꯦꯕꯀꯣ ꯑꯩꯈꯣꯏꯅ ꯍꯤꯡꯉꯤꯁꯦ꯫ ꯑꯗꯨꯅ ꯅꯣꯏ ꯂꯥꯏꯔꯤꯛ ꯇꯝꯃꯨꯆꯣ, ꯄꯩꯁꯥꯁꯨ ꯇꯥꯜꯂꯨꯆꯣ, ꯑꯗ ꯍꯧꯔꯛꯏꯕ ꯌꯨꯝꯒꯤ ꯄꯤꯔꯤ, ꯑꯉꯥꯡ ꯍꯧꯒꯠꯂꯛꯏꯕ ꯃꯌꯥꯝꯁꯦ, ꯌꯨꯝꯐꯝꯁꯤꯡꯁꯦ, ꯁꯤꯁꯦ ꯑꯩꯈꯣꯏꯅ ꯃꯇꯦꯡ ꯇꯧꯁꯦꯕ꯫ ꯑꯗꯨꯅ ꯅꯣꯏꯒꯤꯗꯤ ꯋꯥꯈꯜꯗ ꯂꯤꯃꯤꯇꯦꯁꯟ ꯑꯃ ꯂꯩꯔꯝꯒꯅꯦꯕꯀꯣ꯫ ꯊꯥꯏꯅ ꯏꯃꯥ ꯏꯄꯥꯅ ꯍꯥꯏꯔꯛꯄꯒꯤ ꯃꯇꯨꯡ ꯏꯟꯅ, "ꯅꯣꯏ ꯆꯥꯎꯔꯣ, ꯊꯨꯅ ꯆꯥꯎꯔꯣ, ꯂꯥꯏꯔꯤꯛ ꯇꯝꯃꯣ, ꯂꯥꯏꯔꯤꯛ ꯀꯟꯅ ꯄꯥꯎ, ꯄꯩꯁꯥ ꯌꯥꯝ ꯇꯥꯜꯂꯣ, ꯌꯨꯝ ꯁꯥꯁꯤ, ꯀꯥ ꯇꯣꯡꯁꯤ" ꯍꯥꯏꯗꯅꯀꯣ꯫ ꯑꯩꯅ ꯅꯣꯏꯗ ꯍꯥꯏꯗꯣꯏꯁꯤꯗꯤ, ꯑꯗꯨꯗꯤ ꯑꯔꯥꯏꯕꯅꯤꯀꯣ꯫ ꯑꯩꯅ ꯉꯁꯤ ꯅꯣꯏꯗ ꯄꯤꯕ ꯕꯣꯔ, ꯑꯩꯅ ꯅꯣꯏꯗ ꯄꯤꯅꯤꯡꯕ ꯕꯣꯔꯗꯤꯅꯦ, ꯉꯁꯤ ꯅꯣꯏ ꯑꯃꯃꯝꯅꯅꯦ, ꯃꯤ ꯃꯉꯥ ꯇꯔꯨꯛꯈꯛ ꯊꯕꯛ ꯄꯤꯕ ꯉꯝꯈꯤꯕ ꯑꯣꯏꯌꯣ꯫ ꯑꯗꯨ ꯅꯨꯃꯤꯠꯇꯣ, you will be one of the most successful person. ꯁꯤ ꯑꯩ ꯅꯣꯏꯗ ꯍꯥꯏꯅꯤꯡꯉꯦꯕꯀꯣ, ꯑꯉꯥꯡꯁꯥ꯫ ꯑꯗꯨꯅ ꯂꯥꯏꯔꯤꯛ ꯇꯝꯕ ꯃꯇꯝꯗ ꯑꯩ ꯊꯕꯛ ꯇꯧꯅꯤ ꯈꯤꯇꯪ ꯍꯥꯏꯕ ꯋꯥꯈꯜꯗ ꯇꯝꯒꯅꯣꯕ꯫ ꯑꯩ ꯑꯃꯅ ꯑꯩ ꯃꯤ ꯈꯔ ꯊꯕꯛ ꯄꯤꯕ ꯉꯝꯈꯤꯕ ꯑꯣꯏꯕ ꯍꯥꯏꯕꯗꯣ, ꯑꯗꯨꯒꯤ ꯋꯥꯈꯜꯂꯣꯟꯗ ꯅꯣꯏ ꯂꯥꯏꯔꯤꯛ ꯇꯝꯃꯒ ꯆꯠꯂꯒꯗꯤ ꯃꯅꯤꯄꯨꯔꯗ ꯀꯅꯥꯝꯇ ꯂꯦꯝꯅ ꯐꯝꯃ ꯂꯩꯔꯣꯏ꯫ ꯑꯗꯨꯅ ꯑꯩꯒꯤ ꯏꯆꯥ ꯑꯅꯤ ꯂꯩꯖꯩ꯫ ꯑꯅꯤꯁꯦ ꯑꯃꯅ ꯀ꯭ꯂꯥꯁ 2 ꯀꯥꯔꯤ, ꯑꯃꯅ 6 ꯀꯥꯔꯤ꯫ ꯒꯚꯔꯟꯃꯦꯟ ꯊꯕꯛ ꯀꯩꯅꯣ ꯈꯪꯗꯦ ꯃꯣꯏꯗ꯫ ꯏꯆꯥꯅꯨꯄꯥ ꯑꯩꯅ ꯍꯥꯏꯁꯦ, "ꯅꯣꯏ ꯍꯥꯏ ꯃꯤ ꯀꯌꯥ ꯊꯕꯛ ꯄꯤꯕ ꯉꯝꯗꯣꯏꯅꯣ? ꯅꯪꯅ ꯃꯤ ꯀꯌꯥ ꯊꯕꯛ ꯄꯤ?" ꯁꯤꯒꯤ ꯋꯥꯔꯤꯗ ꯁꯥꯔꯒ ꯆꯠꯂꯦꯕ ꯑꯩꯅ ꯑꯉꯥꯡꯁꯤꯡꯁꯤꯗ꯫ ꯒ꯭ꯌꯥꯟ ꯇꯥꯏꯀꯣ ꯑꯉꯥꯡꯁꯥ? ꯑꯗꯨꯅ ꯉꯁꯤꯁꯨ ꯑꯩꯅ ꯇꯧꯖꯩꯕ ꯑꯩꯒꯤ ꯄ꯭ꯔꯣꯐꯦꯁꯟ ꯆꯍꯤ 10ꯁꯦ ꯑꯩ ꯃꯄꯥꯟꯗ ꯂꯥꯏꯔꯤꯛ ꯇꯝꯃꯨꯔꯦ ꯀꯣ꯫ ꯑꯩꯁꯨ ꯀꯔꯤꯌꯔ ꯀ꯭ꯔꯥꯏꯁꯤꯁ ꯂꯩꯕ ꯃꯤ ꯑꯃꯅꯤ꯫ ꯇꯝꯒꯗꯕ ꯄꯣꯠ ꯇꯝꯃꯛꯇꯕ, ꯇꯝꯃꯣꯏꯗꯕ ꯄꯣꯠ ꯇꯝꯃꯛꯄ꯫ ꯑꯗꯨꯅ ꯏꯁꯥꯒꯤ ꯆꯍꯤ 31ꯒ ꯁꯨꯕ ꯀꯥꯟꯗ ꯑꯩ ꯀꯔꯤꯌꯔ ꯀ꯭ꯔꯥꯏꯁꯤꯁ ꯌꯥꯝ ꯆꯥꯎꯅ ꯂꯥꯛꯈꯤꯕ ꯑꯩꯉꯣꯟꯗ꯫ ꯑꯗꯨ ꯀꯥꯟꯗꯨꯗ ꯑꯩꯉꯣꯟꯗ ꯊꯣꯛꯈꯤꯕ ꯄꯣꯠꯁꯦ, ꯏꯟꯈꯠꯂꯛꯏꯕ ꯑꯉꯥꯡ ꯈꯔꯗꯗꯤ ꯑꯩꯅ ꯈꯨꯠꯅ ꯂꯥꯝꯕ ꯐꯪꯕ ꯑꯉꯥꯡ ꯈꯔꯗꯁꯨ ꯑꯩ ꯀꯟꯒꯦ ꯍꯥꯏꯗꯅ SS career ꯁꯣꯂꯨꯁꯟꯁꯦ ꯍꯧꯗꯣꯛꯆꯈꯤꯕꯅꯤ꯫ ꯏꯀꯨꯕꯣꯛꯀꯤ ꯄ꯭ꯂꯦꯖꯔ ꯑꯉꯥꯡꯕ ꯑꯃ ꯂꯩꯔꯝꯃꯤ, ꯑꯗꯨ ꯇꯣꯡꯉꯒ ꯍꯣꯁꯇꯦꯜꯗꯒꯤ ꯑꯉꯥꯡ ꯆꯤꯡꯊꯣꯛ ꯆꯤꯡꯊꯣꯛ ꯐꯥꯔꯒ ꯋꯥꯔꯤ ꯁꯥꯔꯒ ꯑꯩ ꯀꯦꯔꯤꯌꯔ ꯀꯥꯎꯟꯁꯤꯂꯤꯡꯁꯦ ꯍꯧꯖꯔꯛꯈꯤꯕꯅꯦꯕ꯫ ꯕꯠ ꯑꯩꯒꯤ ꯋꯥꯈꯜꯂꯣꯟꯗꯗꯤ ꯑꯩꯒꯤ ꯁꯤ ꯂꯝꯕꯤꯁꯤꯗꯕꯨ ꯃꯅꯤꯄꯨꯔꯗ ꯀꯦꯔꯤꯌꯔ ꯀꯥꯎꯟꯁꯤꯂꯤꯡ ꯀꯟꯁꯦꯞ ꯂꯩꯔꯝꯗꯦ ꯑꯩꯈꯣꯏ ꯃꯅꯤꯄꯨꯔꯗ꯫ ꯍꯧꯖꯤꯛ ꯋꯥꯏ ꯈꯛꯇꯅꯤ ꯂꯥꯛꯏꯁꯦ꯫ ꯀꯦꯔꯤꯌꯔ ꯀꯥꯎꯟꯁꯤꯂꯤꯡ ꯀꯟꯁꯦꯞ ꯁꯨꯡꯂꯩ ꯂꯩꯔꯝꯗꯦ꯫ ꯊꯥꯏꯅꯒꯤ ꯃꯇꯝꯒꯤ ꯑꯉꯥꯡꯁꯤꯡ, ꯍꯧꯖꯤꯛꯀꯤ ꯃꯇꯝꯒꯤ ꯃꯤ ꯈꯔꯁꯨ ꯀꯔꯤꯌꯔꯁꯦ ꯀꯃꯥꯏꯅ ꯁꯦꯝꯒꯦ ꯍꯥꯏꯕꯗ, ꯏꯃꯨꯡꯗꯨꯒꯤ ꯄꯩꯁꯥ ꯊꯣꯛꯄ ꯅꯨꯄꯥ ꯅꯠꯇ꯭ꯔꯒ ꯅꯨꯄꯤꯁꯦ ꯃꯣꯏꯅ ꯍꯥꯏꯕ ꯄꯣꯠꯇꯣ ꯇꯝꯃꯦꯕ ꯑꯉꯥꯡꯁꯤꯡꯁꯦ꯫ ꯑꯣꯔ ꯅꯠꯇ꯭ꯔꯒ ꯑꯉꯥꯡꯗꯨꯒꯤ ꯑꯄꯥꯝꯕꯩ ꯃꯇꯨꯡ ꯆꯠꯈꯤꯕ ꯑꯃ, ꯅꯠꯇ꯭ꯔꯒ ꯃꯃꯥ ꯃꯄꯥꯗꯨꯒꯤ ꯑꯄꯥꯝꯕꯩ ꯃꯇꯨꯡ ꯏꯟꯈꯤꯕ ꯑꯃ꯫ ꯁꯤꯁꯦ ꯑꯩꯈꯣꯏꯒꯤ ꯌꯥꯝꯅ ꯇ꯭ꯔꯦꯗꯤꯁꯅꯦꯜ ꯋꯦꯗ ꯂꯥꯛꯄ ꯑꯩꯈꯣꯏ ꯀꯦꯔꯤꯌꯔ ꯆꯨꯁ ꯇꯧꯕꯒꯤ ꯐꯤꯕꯝ ꯑꯃꯁꯦ ꯍꯧꯖꯤꯛꯁꯨ ꯆꯠꯊꯔꯤ꯫ ꯕꯠ ꯑꯌꯥꯝꯕ ꯃꯈꯩꯗꯤ 5 ꯇꯨ 10% ꯄꯦꯔꯦꯟꯁ ꯈꯔꯗꯤ ꯁꯤꯒꯤ ꯋꯥꯈꯜꯂꯣꯟꯁꯦ ꯂꯩꯇ꯭ꯔꯕ ꯍꯥꯏꯕꯗꯨꯒꯤ ꯊꯥꯖꯕꯗ ꯑꯩ ꯂꯩꯖꯩꯀꯣ꯫ ꯑꯗꯨꯅ ꯑꯩꯒꯤ ꯁꯤꯗ ꯃꯅꯤꯄꯨꯔꯗ ꯁꯨꯡꯂꯩ ꯂꯩꯔꯝꯗꯕ ꯀꯟꯁꯦꯞꯅꯦꯕ ꯁꯤ ꯀꯟꯁꯦꯞꯁꯦ꯫ ꯑꯗ ꯊꯕꯛ ꯑꯃꯠꯇꯅ ꯑꯩꯈꯣꯏꯒꯤ ꯊꯣꯡꯗ ꯂꯥꯛꯑꯒ ꯊꯣꯡ ꯊꯤꯜꯂꯒ "ꯅꯪ ꯊꯕꯛ ꯄꯤꯒꯦ" ꯀꯅꯥꯝ ꯍꯥꯏꯔꯣꯏꯕ꯫ ꯊꯕꯛꯇꯤ ꯑꯩꯈꯣꯏꯅ ꯁꯦꯝꯒꯗꯧꯕꯅꯦꯕ꯫ ꯑꯗ ꯉꯁꯤ ꯃꯅꯤꯄꯨꯔꯗ ꯁꯥꯏꯀꯣꯂꯣꯖꯤ ꯇꯝꯃꯒ ꯂꯣꯏꯕ ꯅꯨꯄꯥ ꯃꯆꯥ ꯅꯨꯄꯤ ꯃꯆꯥ ꯀꯌꯥ ꯑꯃ ꯑꯩꯅ ꯄꯤꯛꯄ ꯆꯥꯎꯕ ꯇꯣꯂꯣꯞ ꯌꯥꯝ ꯄꯤꯕ ꯉꯝꯕ ꯉꯝꯗꯕꯒꯤ ꯋꯥ ꯅꯠꯇꯕꯤꯗ ꯈꯔꯗꯁꯨ ꯊꯕꯛ ꯄꯤꯕ ꯉꯝꯖꯔꯤꯕ ꯑꯩꯅ ꯄꯥꯈꯪ ꯂꯩꯁꯥꯕꯤ ꯈꯔꯁꯨ ꯄꯨꯟꯁꯤ ꯁꯦꯝꯕ ꯉꯝꯃꯤꯁꯦ꯫ ꯑꯩ ꯗꯣꯛꯇꯔꯁꯨ ꯅꯠꯇꯦ, ꯏꯟꯖꯤꯅꯤꯌꯥꯔꯁꯨ ꯅꯠꯇꯦ, ꯑꯩ IAS ꯑꯣꯐꯤꯁꯔꯁꯨ ꯅꯠꯇꯦ, but I consider myself one of the most successful person on earth because I can give job, you know, ꯃꯤ ꯈꯔꯗꯁꯨ ꯑꯩ ꯃꯇꯦꯡ ꯄꯥꯡꯕ ꯉꯝꯃꯤ ꯍꯥꯏꯕ꯫ ꯁꯤꯒꯤ ꯋꯥꯈꯜꯂꯣꯟꯁꯦ ꯊꯝꯃꯒ ꯅꯣꯏ ꯀꯔꯤꯌꯔ ꯁꯦꯝꯃꯣꯕ ꯑꯉꯥꯡꯁꯦ꯫ ꯊꯕꯛ ꯇꯧꯕꯒꯤ ꯍꯥꯏꯔꯒꯗꯤ ꯅꯣꯏꯅ ꯐꯣꯔꯦꯟ ꯆꯠꯂꯒ ꯊꯕꯛ ꯇꯧꯅꯤꯡꯕ ꯑꯃ ꯑꯃ, ꯂꯥꯏꯔꯤꯛ ꯇꯝꯕꯒꯤꯗꯤ ꯃꯤꯁ ꯔꯣꯁ, ꯃꯦꯗꯥꯝ ꯔꯣꯁ ꯍꯣꯏ ꯂꯩꯔꯦ꯫ ꯊꯕꯛꯀꯤ ꯑꯣꯏꯅ ꯍꯥꯏꯔꯒꯗꯤ ꯍꯧꯖꯤꯛꯀꯤ ꯃꯇꯝꯗ UI UXꯁꯦꯀꯣ, UI UXꯁꯦ, user interface, ꯁꯤꯁꯦ ꯑꯩꯈꯣꯏꯅ ꯋꯦꯕꯁꯥꯏꯠ ꯗꯤꯖꯥꯏꯟ ꯇꯧꯕꯒꯤ, ꯁꯝꯊꯤꯡ ꯔꯤꯂꯦꯇꯦꯗ ꯇꯨ ꯋꯦꯕꯁꯥꯏꯠꯅꯤꯀꯣ꯫ ꯁꯤꯗꯤ ꯅꯪ ꯏꯟꯖꯤꯅꯤꯌꯥꯔ ꯇꯝꯃꯛꯇꯁꯨ ꯌꯥꯗꯦ, ꯏꯟꯖꯤꯅꯤꯌꯥꯔꯤꯡ ꯇꯝꯃꯛꯇ꯭ꯔꯒꯗꯤ ꯌꯥꯗꯦ ꯍꯥꯏꯕ ꯂꯩꯇꯦꯕ꯫ ꯁꯨꯝꯕ ꯇꯧꯕ ꯃꯤꯁꯦ ꯌꯥꯝ ꯄꯥꯝꯃꯦ ꯃꯄꯥꯟꯗ, ꯃꯄꯥꯟ ꯂꯝꯒꯤ ꯌꯥꯝ ꯄꯥꯝꯃꯦ꯫ UI UX apps develop ꯇꯧꯕ ꯍꯩꯕ ꯑꯉꯥꯡꯁꯤꯡ, ꯁꯤꯒꯤ ꯗꯤꯃꯥꯟ ꯌꯥꯝ ꯂꯩ꯫ ꯑꯗꯩꯗꯤ ꯑꯅꯤꯁꯨꯕꯗ, ꯅꯣꯏ ꯀꯣꯂꯦꯖ ꯇꯝꯅ ꯇꯝꯅꯅꯦ, ꯏꯕꯦꯝꯃ, ꯏꯕꯨꯡꯉꯣ, ꯑꯩ ꯍꯥꯏꯗꯣꯏꯁꯦ, ꯅꯨꯡꯗꯥꯡꯋꯥꯏꯔꯝꯗꯅꯦ, ꯑꯣꯟꯂꯥꯏꯟꯗꯅꯦ, ꯂꯦꯡꯒ꯭ꯋꯦꯖ ꯇꯝꯃꯣꯕ꯫ ꯁ꯭ꯄꯦꯅꯤꯁ ꯃꯔꯣꯟ, ꯖꯔꯃꯅꯤ ꯃꯔꯣꯟ, ꯐ꯭ꯔꯦꯟꯁ ꯃꯔꯣꯟ ꯀꯣ꯫ ꯅꯣꯏꯅ ꯃꯤ ꯑꯃ ꯇꯥꯛꯄꯤꯕꯗ 50,000ꯅꯦ ꯍꯥꯏꯕ꯫ ꯍꯧꯖꯤꯛ ꯑꯣꯟꯂꯥꯏꯟꯗ ꯅꯣꯏꯅ ꯂꯦꯡꯒ꯭ꯋꯦꯖ ꯑꯃ ꯇꯥꯛꯁꯦꯕ, ꯃꯤ ꯑꯃꯗ 50,000ꯅꯦ ꯍꯥꯏꯕ꯫ ꯑꯗꯨꯅ ꯑꯩꯅ ꯗꯦꯜꯂꯤ ꯃꯆꯥꯁꯤꯡꯁꯦ ꯀꯩꯅꯣ, ꯀꯣꯂꯦꯖꯇ ꯑꯩꯈꯣꯏ ꯏꯪꯂꯤꯁ ꯑꯣꯅꯔꯁ ꯇꯧꯕ ꯑꯉꯥꯡꯁꯤꯡꯁꯦ ꯗꯦꯜꯂꯤꯗꯀꯣ, ꯃꯔꯁꯤꯗꯤꯁ ꯕꯦꯟꯁꯀ ꯊꯧꯋꯦ ꯃꯣꯏꯁꯦ꯫ ꯀꯩꯗꯧꯔꯤꯖꯥꯠꯅꯣ ꯑꯩꯁꯨ ꯊꯤꯒꯠꯂꯦꯕ꯫ ꯑꯩ ꯏꯊꯧꯗꯤ ꯀꯩꯅꯣ ꯊꯤꯒꯠꯄꯅꯦꯕ꯫ ꯑꯩꯗꯤ ꯃꯤ ꯋꯥꯔꯤ ꯄꯨꯡꯁꯥ ꯁꯥꯕ ꯃꯤꯅꯦꯕ꯫ ꯑꯩꯗꯤ ꯑꯦꯌꯥꯔꯄꯣꯔꯠꯇ ꯆꯠꯂꯦ, ꯃꯤ ꯑꯃ ꯊꯦꯡꯅꯔꯦ, ꯋꯥꯔꯤ ꯁꯥꯕ꯫ ꯌꯨꯅꯤꯚꯔꯁꯤꯇꯤ ꯆꯪꯉꯒ ꯅꯣꯏꯁꯦ ꯀꯔꯤ ꯑꯅꯧꯕ ꯀꯣꯔꯁ ꯂꯩꯒꯦꯅ ꯊꯤꯒꯠꯄ꯫ ꯀꯝꯄꯅꯤꯗ ꯆꯪꯉꯒ ꯅꯣꯏ ꯀꯔꯝꯕ ꯃꯈꯜꯒꯤ ꯃꯤ ꯄꯥꯝꯒꯦꯒ ꯊꯤꯒꯠꯄ, ꯑꯗꯨꯝꯕ ꯃꯤꯅꯦꯕ ꯑꯩꯗꯤ꯫ ꯑꯗꯨꯅ ꯑꯉꯥꯡꯁꯤꯡꯁꯤꯅ ꯀꯣꯂꯦꯖ ꯇꯝꯃꯀꯥꯟꯗ ꯃꯔꯁꯤꯗꯤꯁ ꯕꯦꯟꯁ ꯊꯧꯔꯤꯁꯦ ꯀꯩꯒꯤꯅꯣ ꯍꯥꯏꯔꯒꯗꯤ, ꯑꯉꯥꯡ ꯑꯃ ꯊꯦꯡꯅꯩꯌꯦꯕ, ꯆꯍꯤ ꯑꯃꯗ ꯃꯤ 500ꯃꯨꯛ ꯑꯃꯅ ꯂꯦꯡꯒ꯭ꯋꯦꯖ ꯇꯥꯛꯏ꯫ ꯍꯧꯖꯤꯛ ꯌꯨꯀ꯭ꯔꯦꯟꯗ ꯂꯥꯏꯔꯤꯛ ꯇꯝ ꯆꯠꯄ ꯑꯉꯥꯡꯁꯤꯡ, ꯔꯁꯤꯌꯥꯗ ꯃꯦꯗꯤꯀꯦꯜ ꯇꯝꯒꯦ ꯆꯠꯄ ꯑꯉꯥꯡꯁꯤꯡ, ꯆꯩꯅꯥꯗ ꯆꯠꯂꯤꯕ ꯃꯌꯥꯝ, ꯁꯤꯁꯤꯡꯁꯦ ꯑꯥꯗ ꯆꯠꯂꯁꯨ ꯃꯣꯏ ꯂꯦꯡꯒ꯭ꯋꯦꯖ ꯑꯃ ꯇꯝꯖꯩꯌꯦꯕ꯫ ꯑꯗꯨ ꯑꯣꯏꯇꯥꯔꯁꯨ ꯁꯤꯗ ꯂꯩꯔꯤꯉꯩꯗ ꯍꯥꯟꯅ ꯇꯝꯊꯣꯛꯆꯒꯦ ꯍꯥꯏꯕ ꯑꯉꯥꯡꯁꯨ ꯃꯌꯥꯝ ꯑꯃ ꯂꯩ ꯍꯥꯏꯕ꯫ ꯑꯗꯨꯅ ꯂꯥꯏꯔꯤꯛ ꯇꯝꯅ ꯇꯝꯅ ꯂꯦꯡꯒ꯭ꯋꯦꯖ ꯈꯛꯇ ꯇꯥꯛꯄꯗ ꯄꯩꯁꯥ ꯚꯔꯤ ꯑꯃ ꯇꯥꯜꯂꯦ ꯍꯥꯏꯕ꯫ ꯑꯗꯨꯅ ꯂꯦꯡꯒ꯭ꯋꯦꯖꯁꯤꯅ ꯌꯥꯔꯤꯈꯩꯗꯤ ꯌꯨꯝꯗ ꯐꯝꯅ ꯐꯝꯅ ꯑꯗꯨꯝ ꯇꯝꯃꯣꯕ꯫ ꯍꯌꯦꯡꯋꯥꯏ ꯅꯣꯏꯅ ꯍꯧꯖꯤꯛ ꯒ꯭ꯔꯦꯖꯨꯑꯦꯁꯟ ꯇꯝꯃꯤꯕ ꯀꯥꯡꯕꯨꯁꯦ, ꯑꯩ ꯃꯦꯗꯥꯝ ꯑꯃꯁꯨ ꯍꯥꯏꯖꯒꯦꯀꯣ, ꯒ꯭ꯔꯦꯖꯨꯑꯦꯁꯟꯁꯦ ꯋꯥꯟꯁ ꯅꯣꯏꯅ ꯇꯝꯕ ꯈꯣꯡꯊꯥꯈ꯭ꯔꯦꯕ, ꯈꯣꯡ ꯊꯥꯡꯖꯟꯈ꯭ꯔꯦꯕ, ꯑꯗꯨ ꯑꯣꯏꯇꯥꯔꯒꯗꯤ ꯅꯣꯏꯒꯤ ꯋꯥꯈꯜꯂꯣꯟꯁꯦ ꯑꯅꯤ ꯂꯩꯒꯅꯦꯕ꯫ ꯑꯃꯅ ꯀꯩꯅꯣ, ꯑꯩ ꯌꯥꯝ ꯁꯥꯡꯅ ꯂꯥꯏꯔꯤꯛ ꯇꯝꯈꯤꯕ ꯑꯃ, PhDꯒꯤ ꯃꯈꯥ ꯇꯥꯅ ꯇꯝꯈꯤꯕ ꯑꯃ, ꯍꯥꯏ ꯐꯥꯏ ꯆꯠꯇꯕ ꯑꯃ꯫ ꯑꯅꯤꯁꯨꯕꯗ, ꯑꯩꯗꯤ ꯑꯗꯨꯌꯥꯝ ꯁꯥꯡꯅ ꯂꯥꯏꯔꯤꯛ ꯇꯝꯅꯤꯡꯕ ꯑꯉꯥꯡ ꯑꯣꯏꯗ꯭ꯔꯦ ꯍꯥꯏ ꯇꯥꯔꯗꯤ, ꯒ꯭ꯔꯦꯖꯨꯑꯦꯁꯟ ꯂꯣꯏꯔꯒꯅꯦ, ꯆꯞ ꯂꯦꯞꯄꯣꯕ ꯅꯣꯏꯅ ꯇꯝꯃꯤꯕ ꯂꯥꯏꯟꯗꯨꯗ꯫ ꯑꯗꯨꯒꯤ ꯃꯍꯨꯠꯇ ꯅꯣꯏꯒ ꯆꯥꯟꯅꯕ ꯄ꯭ꯔꯣꯐꯦꯁꯅꯦꯜ ꯂꯥꯏꯟ ꯑꯃ ꯊꯤꯒꯠꯂꯒ ꯆꯠꯈꯤꯕꯅ ꯐꯩꯌꯦꯕ꯫ ꯒ꯭ꯌꯥꯟ ꯇꯥꯏꯀꯣ ꯑꯉꯥꯡꯁꯥ? ꯒ꯭ꯔꯦꯖꯨꯑꯦꯁꯟ ꯂꯣꯏꯔꯒ ꯃꯥꯁꯇꯔꯁꯨ ꯇꯝꯊꯗ, PhDꯁꯨ ꯇꯧꯗ, ꯒꯣꯚꯔꯟꯃꯦꯟꯠꯀꯤ ꯊꯕꯛꯁꯨ ꯈꯜꯍꯧꯗ, ꯄ꯭ꯔꯣꯐꯦꯁꯅꯦꯜ ꯂꯥꯏꯟ ꯑꯃꯁꯨ ꯇꯝꯍꯧꯗ, ꯅꯣꯏ ꯁ꯭ꯇꯛ ꯇꯧꯔ ꯂꯩꯅꯦꯕ꯫ ꯁꯤꯅꯦꯕ ꯑꯆꯧꯕ ꯄ꯭ꯔꯣꯕ꯭ꯂꯦꯝ ꯑꯩꯈꯣꯏ ꯍꯧꯖꯤꯛ ꯃꯅꯤꯄꯨꯔꯗ ꯂꯩꯔꯤꯁꯦ꯫ ꯑꯗꯨꯅ ꯍꯧꯖꯤꯛ ꯍꯧꯖꯤꯛ ꯀꯣꯂꯦꯖ ꯇꯝꯃꯤꯕ ꯑꯉꯥꯡꯁꯤꯡ ꯅꯣꯏꯅ ꯈꯪꯗꯣꯏꯁꯦ, ꯑꯩ PhDꯐꯥꯎ ꯇꯝ ꯆꯠꯄ ꯑꯃ, ꯑꯩ ꯌꯦꯅꯥ ꯋꯥꯏꯅꯥ ꯀꯔꯤꯝꯇ ꯌꯦꯡꯉꯔꯣꯏꯅ ꯆꯠꯈꯤꯕ ꯑꯃ, ꯑꯗꯨ ꯅꯠꯇ꯭ꯔꯒꯅ ꯑꯩ ꯑꯗꯨ ꯌꯥꯝ ꯁꯥꯡꯅ ꯆꯠꯄ ꯉꯝꯃꯣꯏ, ꯂꯥꯏꯔꯤꯛꯁꯨ ꯌꯥꯝ ꯄꯥꯕ ꯑꯉꯥꯡ ꯑꯣꯏꯗ꯭ꯔꯕ, ꯑꯗꯨ ꯑꯣꯏꯇꯥꯔꯒꯗꯤ ꯁꯥꯡꯅꯁꯨ ꯇꯝꯗ꯭ꯔꯦ, ꯑꯣꯖꯥ ꯒꯨꯔꯨ ꯑꯣꯏꯒꯦ ꯍꯥꯏꯕꯒꯤ ꯄꯣꯠꯇꯨꯁꯨ ꯂꯩꯔꯔꯣꯏ, ꯂꯥꯏꯔꯤꯛꯁꯨ ꯌꯥꯝ ꯄꯥꯅꯤꯡꯗ꯭ꯔꯒꯗꯤ ꯒꯣꯚꯔꯟꯃꯦꯟꯠ ꯄꯩꯈꯥ ꯑꯃ ꯊꯥꯔꯁꯨ ꯈꯜꯂꯔꯣꯏ ꯀꯣ꯫ ꯑꯗꯨ ꯑꯣꯏꯇꯥꯔꯗꯤ ꯅꯣꯏ ꯋꯥꯈꯜ ꯑꯃ ꯆꯦꯟꯖ ꯇꯧꯔꯒ ꯃꯥꯁꯇꯔꯁꯦ ꯄ꯭ꯔꯣꯐꯦꯁꯅꯦꯜ ꯂꯥꯏꯟ ꯑꯃ ꯆꯠꯂꯣ꯫ ꯒ꯭ꯌꯥꯟ ꯇꯥꯕ꯭ꯔꯥ ꯑꯉꯥꯡꯁꯦ ꯑꯩ ꯍꯥꯏꯖꯩꯁꯦ? ꯑꯗ ꯄ꯭ꯔꯣꯐꯦꯁꯅꯦꯜ ꯂꯥꯏꯟ ꯑꯃ ꯆꯠꯀꯦ ꯍꯥꯏ ꯇꯥꯔꯒꯗꯤ ꯑꯩ ꯀꯅꯥꯅꯣ ꯍꯥꯟꯅ ꯈꯪꯕ ꯗꯔꯀꯥꯔ ꯂꯩ ꯍꯥꯏꯕ꯫ ꯑꯩꯈꯣꯏꯅ ꯀꯔꯤꯌꯔ ꯑꯃ ꯁꯦꯝꯕꯗ ꯌꯦꯡꯗꯣꯏꯁꯦ, ꯑꯩꯅ ꯄꯥꯝꯃꯤ ꯄꯣꯠꯁꯦ ꯀꯩꯅꯣ, ꯄꯥꯝꯃꯤ ꯄꯣꯠꯁꯤꯗ ꯑꯩꯒꯤ ꯃꯒꯨꯟ ꯌꯥꯎꯕ꯭ꯔꯥ, ꯑꯗꯨꯒ ꯄ꯭ꯂꯁ ꯄꯔꯁꯅꯦꯂꯤꯇꯤ꯫ ꯑꯩꯅ ꯃꯐꯝ ꯈꯨꯗꯤꯡꯃꯛꯇ ꯍꯥꯏꯕ ꯄꯣꯠ ꯑꯃ ꯂꯩꯌꯦ, ꯅꯨꯄꯤ ꯃꯆꯥ ꯈꯨꯖꯤꯟꯗ ꯐꯦꯡꯕ ꯑꯉꯥꯡꯁꯦ, ꯉꯁꯥꯏꯐꯥꯎ ꯆꯠꯄꯗ ꯃꯃꯥꯏꯁꯦ ꯃꯨꯅꯦꯅ ꯁꯥꯇꯤꯟ ꯀꯨꯞꯄ ꯑꯉꯥꯡꯁꯦ ꯀꯩꯗꯧꯅꯨꯡꯗꯁꯨ BSc agriculture ꯇꯝꯕ ꯌꯥꯔꯣꯏꯕ꯫ ꯌꯥꯒꯗ꯭ꯔꯣ? ꯃꯅꯥꯎꯄꯥꯅ ꯊꯛꯄ ꯏꯁꯤꯡ ꯒ꯭ꯂꯥꯁꯇꯣ ꯑꯩ ꯊꯛꯄ ꯇꯨꯀꯠꯆꯩ ꯍꯥꯏꯕ ꯑꯉꯥꯡꯗꯣ ꯀꯩꯗꯧꯅꯨꯡꯗꯁꯨ ꯑꯐꯕ ꯅꯔꯁ ꯑꯣꯏꯔꯣꯏ ꯍꯥꯏꯕ꯫ ꯑꯗꯨꯅ ꯀꯩꯗꯧꯒꯦꯗ, ꯑꯦꯕ꯭ꯔꯤ ꯄ꯭ꯔꯣꯐꯦꯁꯟ ꯈꯨꯗꯤꯡꯃꯛꯀꯤ ꯃꯥꯒꯤ ꯄꯔꯁꯅꯦꯂꯤꯇꯤ ꯑꯃ, ꯃꯥꯒꯤ ꯁ꯭ꯀꯤꯜ ꯑꯃ ꯂꯣꯏ ꯂꯩꯒꯅꯦꯕ ꯑꯉꯥꯡꯁꯦ꯫ ꯑꯗꯨ ꯍꯥꯟꯅ ꯈꯪꯗꯅ ꯑꯩꯈꯣꯏꯅ ꯂꯥꯏꯔꯤꯛ ꯄꯨꯡꯇꯝ ꯇꯝ ꯇꯥꯔꯒꯗꯤ, ꯉꯁꯥꯏ ꯑꯩꯅ ꯄꯨꯟꯁꯤꯗ ꯊꯣꯛꯈꯤꯕꯗꯣ, ꯀꯔꯤꯌꯔ ꯀ꯭ꯔꯥꯏꯁꯤꯁ ꯑꯃ ꯂꯩꯕꯗꯣ, ꯑꯗꯨ ꯂꯥꯛꯀꯅꯦꯕ ꯅꯣꯏꯁꯨ꯫ ꯑꯩꯁꯨ ꯑꯩꯈꯣꯏ ꯕꯕꯥꯅ ꯗꯣꯛꯇꯔ ꯑꯣꯏꯍꯟꯅꯦꯅ ꯁꯥꯏꯟꯁ ꯂꯧꯍꯜꯂꯤꯅꯦ ꯀ꯭ꯂꯥꯁ 11ꯗ꯫ ꯑꯩ 12ꯇ ꯐꯦꯜ ꯑꯣꯏꯔꯤꯅꯦ꯫ ꯃꯦꯠꯁꯇ 1 ꯐꯪꯉꯦ꯫ ꯑꯗꯩꯗꯤ ꯑꯃꯨꯛ ꯁꯥꯏꯟꯁ ꯂꯧꯕꯒꯤ ꯑꯁꯣꯏꯕꯁꯦ ꯁꯦꯝꯗꯣꯛꯇꯕꯤꯗ ꯑꯩꯁꯨ ꯒ꯭ꯔꯦꯖꯨꯑꯦꯁꯟꯗ ꯀꯩ ꯇꯝꯍꯜꯂꯤ? ꯕꯥꯏꯑꯣꯇꯦꯛꯅꯣꯂꯣꯖꯤ ꯇꯝꯍꯜꯂꯦꯕ꯫ ꯕꯥꯏꯑꯣꯇꯦꯛꯅꯣꯂꯣꯖꯤꯁꯤꯅ ꯑꯃꯨꯛ ꯄꯨꯔꯥ ꯁꯤꯡꯖꯨ ꯁꯥ ꯂꯩꯔꯝꯃꯦꯕ ꯑꯩꯉꯣꯟꯗꯗꯤ꯫ ꯌꯥꯝ ꯐꯕ ꯀꯣꯔꯁꯅꯦꯕ, ꯑꯩꯉꯣꯟꯗꯗꯤ ꯁꯤꯡꯖꯨꯅꯦꯕ꯫ ꯐꯤꯖꯤꯛꯁꯁꯨ ꯌꯥꯎꯏ, ꯃꯦꯠꯁꯁꯨ ꯌꯥꯎꯏ, ꯀꯦꯃꯤꯁꯇ꯭ꯔꯤꯁꯨ ꯌꯥꯎꯏ, ꯕꯥꯏꯑꯣꯁꯨ ꯌꯥꯎꯏ꯫ ꯑꯩ ꯀꯩꯝ ꯍꯩꯔꯛꯇꯦ꯫ ꯃꯅꯤꯄꯨꯔꯗ ꯑꯩꯒꯨꯝꯕ ꯅꯨꯄꯥ ꯅꯨꯄꯤ ꯌꯥꯝ ꯂꯩꯌꯦ꯫ ꯃꯄꯥꯟꯗ ꯂꯥꯏꯔꯤꯛ ꯇꯝꯃꯤꯅꯦ, ꯄꯨꯡꯆꯠ ꯆꯠꯂꯒ ꯍꯜꯂꯛꯑꯒ ꯐꯝꯃꯒ ꯇꯥꯜꯂꯦꯕ ꯃꯌꯥꯝ ꯂꯩꯌꯦꯕ꯫ ꯑꯗꯨ ꯀꯩꯒꯤꯅꯣ? ꯉꯁꯥꯏ ꯀꯔꯤꯌꯔꯁꯦ ꯂꯧꯔꯝꯗꯥꯏꯗ ꯑꯩ ꯀꯅꯥꯅꯣ ꯈꯪꯗꯕꯩꯅꯦꯕ꯫ ꯑꯗꯨꯅ ꯀꯔꯤꯌꯔ ꯁꯦꯝꯒꯦ ꯍꯥꯏ ꯇꯥꯔꯗꯤ ꯑꯩ ꯀꯅꯥꯅꯣ ꯈꯪꯕ ꯌꯥꯝ ꯗꯔꯀꯥꯔ ꯂꯩꯀꯣ ꯑꯉꯥꯡꯁꯥ꯫ ꯁꯤ ꯈꯪꯗ꯭ꯔꯒꯗꯤ ꯑꯩꯈꯣꯏ ꯁꯨꯡꯌꯥ ꯌꯥꯔꯣꯏꯕ꯫ ꯑꯗꯨꯅ ꯑꯩꯈꯣꯏ ꯃꯅꯤꯄꯨꯔꯗ ꯌꯦꯡꯉꯣ, ꯑꯩꯈꯣꯏꯅ ꯇꯝꯕ ꯌꯥꯕ ꯂꯝꯕꯤꯁꯦ ꯏꯟꯗꯤꯌꯥ ꯒꯣꯔꯃꯦꯟꯅ ꯁꯦꯝꯃꯤꯁꯦ 1747 ꯀꯔꯤꯌꯔ ꯆꯣꯏꯁ ꯂꯩ ꯑꯩꯈꯣꯏ ꯏꯟꯗꯤꯌꯥꯗ꯫ ꯃꯜꯇꯤꯅꯦꯁꯅꯦꯜ ꯀꯝꯄꯅꯤ 4000ꯒꯤ ꯃꯊꯛꯇ ꯂꯩꯌꯦꯕ, ꯕꯠ ꯁ꯭ꯇꯤꯜ ꯑꯩꯈꯣꯏ ꯃꯅꯤꯄꯨꯔꯒꯤ ꯅꯍꯥꯁꯦ ꯐꯝꯃꯒ ꯑꯗꯨꯝ ꯂꯩꯌꯦꯕ꯫ ꯁꯦ ꯀꯩꯅꯣꯒꯤ ꯀꯔꯤꯌꯔꯁꯦ ꯒꯥꯏꯗ ꯇꯧꯕꯤꯕꯁꯦ ꯌꯥꯝ ꯗꯔꯀꯥꯔ ꯂꯩꯌꯦꯕ꯫ ꯀꯔꯤꯌꯔ ꯒꯥꯏꯗꯦꯟꯁ ꯌꯥꯝ ꯗꯔꯀꯥꯔ ꯂꯩꯔꯦ꯫ ꯀꯔꯤꯌꯔ ꯒꯥꯏꯗꯦꯟꯁꯁꯦ ꯑꯣꯖꯥ ꯒꯨꯔꯨꯗꯩ ꯂꯧꯕ ꯌꯥꯏ, ꯑꯈꯪ ꯑꯍꯩ ꯏꯃꯥ ꯏꯄꯥꯗꯩ ꯂꯧꯕꯁꯨ ꯌꯥꯏ ꯀꯣ꯫ ꯑꯣꯖꯥ, ꯑꯗꯩꯗꯤ ꯑꯩꯈꯣꯏꯗꯒꯤꯁꯨ ꯃꯇꯦꯡ ꯂꯧꯕ ꯌꯥꯏ, ꯀꯩꯁꯨ ꯀꯥꯏꯗꯦ꯫ ꯑꯗ ꯑꯩꯈꯣꯏꯅ ꯇꯧꯖꯩꯁꯤꯅ ꯅꯣꯏ ꯀꯅꯥꯅꯣ ꯈꯪꯍꯟꯕ ꯈꯛꯇꯅꯦꯕ꯫ ꯅꯣꯏ ꯀꯅꯥꯅꯣ ꯈꯪꯍꯜꯂꯒ, "ꯏꯕꯦꯝꯃ, ꯅꯪꯗꯤ ꯁꯤ ꯑꯣꯏꯔꯦ, ꯑꯗꯩ ꯅꯪ ꯁꯤꯅ, ꯅꯪꯅ ꯇꯝꯕ ꯌꯥꯕ ꯂꯥꯏꯟꯗꯤ ꯁꯤꯅꯤ" ꯍꯥꯏꯕꯗꯨ ꯈꯛꯇꯅꯦꯕ꯫ ꯒ꯭ꯌꯥꯟ ꯇꯥꯕꯤꯀꯣ ꯑꯉꯥꯡꯁꯥ? ꯑꯗꯨꯅ ꯒ꯭ꯔꯦꯖꯨꯑꯦꯁꯟ ꯇꯝꯕ ꯍꯧꯈ꯭ꯔꯕꯅꯤꯅ ꯑꯩꯒꯤ ꯃꯣꯠꯇꯗꯤ ꯅꯣꯏ ꯋꯥꯈꯜꯁꯦ ꯑꯩꯗꯤ ꯁ꯭ꯇ꯭ꯔꯦꯠꯇ ꯆꯠꯍꯟꯅꯤꯡꯉꯦ꯫ ꯌꯥꯔꯤꯈꯩꯗꯤ PhD and beyond, ꯅꯠꯇ꯭ꯔꯒꯅ ꯒ꯭ꯔꯦꯖꯨꯑꯦꯁꯟ ꯂꯣꯏꯔꯒ ꯖꯞ ꯂꯥꯎꯅ ꯂꯦꯞꯄ, ꯑꯗꯨꯒ ꯄ꯭ꯔꯣꯐꯦꯁꯅꯦꯜ ꯂꯥꯏꯟ ꯑꯃ ꯂꯧꯔꯒ ꯅꯣꯏ ꯄꯩꯁꯥ ꯊꯣꯛꯑꯒ ꯅꯨꯡꯉꯥꯏꯅ ꯍꯤꯡꯈꯤꯕ꯫ ꯑꯩꯉꯣꯟꯗꯗꯤ ꯅꯣꯏ ꯗꯣꯛꯇꯔ, ꯏꯟꯖꯤꯅꯤꯌꯥꯔ, IAS officer ꯑꯣꯏꯗ ꯌꯥꯗꯦ ꯍꯥꯏꯕ ꯂꯩꯇꯦ꯫ ꯑꯩꯒꯤ ꯄꯥꯟꯗꯝꯗꯤ ꯃꯤ ꯈꯨꯗꯤꯡꯃꯛꯅ ꯄꯩꯁꯥ ꯊꯣꯛꯈꯤꯕ, ꯃꯤ ꯈꯨꯗꯤꯡꯃꯛꯅ ꯄꯩꯁꯥ ꯊꯣꯛꯈꯤꯕ꯫ ꯍꯧꯖꯤꯛꯅꯦ, ꯗ꯭ꯔꯒ ꯂꯂꯣꯜꯂꯦ, ꯑꯗꯨ ꯂꯂꯣꯜꯂꯦ, ꯈꯕꯔꯗ ꯍꯥꯞꯄꯤꯁꯦ ꯑꯩ ꯀꯩꯁꯨ ꯁꯥꯎꯗꯦ꯫ ꯃꯤꯁꯤꯅ ꯎꯔꯒ ꯀꯩꯗ, ꯃꯤꯑꯣꯏꯕꯅ ꯆꯥꯛ ꯂꯥꯝꯃꯕꯗꯅꯦ, ꯑꯦꯕ꯭ꯔꯤꯊꯤꯡ ꯕꯤꯀꯝ ꯐꯦꯌꯔ꯫ ꯊꯥ ꯑꯃꯒꯤ 60,000 ꯆꯥꯕ ꯃꯤ ꯑꯃꯅ ꯑꯩ ꯗ꯭ꯔꯒ ꯀꯔꯕꯥꯔ ꯇꯧꯒꯦ ꯁꯨꯡꯈꯟ ꯈꯜꯂꯣꯏ꯫ ꯑꯗꯨꯅ ꯑꯩꯒꯤ SS career ꯁꯣꯂꯨꯁꯟꯒꯤ ꯚꯤꯖꯟꯗꯤ ꯑꯉꯥꯡꯁꯤꯡꯁꯦ ꯂꯥꯏꯔꯤꯛ ꯍꯩꯒꯦꯔꯥ ꯍꯩꯔꯣꯏꯔꯥ ꯑꯩꯈꯣꯏ ꯗꯔꯀꯥꯔ ꯂꯩꯇꯦ꯫ ꯃꯥ ꯀꯅꯥꯅꯣ ꯈꯪꯉꯒ ꯃꯥꯒ ꯆꯥꯟꯅꯕ ꯂꯝꯕꯤ ꯑꯃ ꯆꯠꯍꯟꯈꯤꯕ, ꯄꯩꯁꯥ ꯊꯣꯛꯍꯟꯈꯤꯕ, ꯑꯗꯨꯅꯦ ꯑꯩꯈꯣꯏꯒꯤ ꯄꯥꯟꯗꯝꯗꯤ꯫ ꯒ꯭ꯌꯥꯟ ꯇꯥꯕꯤꯀꯣ ꯑꯉꯥꯡꯁꯥ? ꯑꯗꯨꯅ ꯀꯔꯤꯌꯔꯒꯤ ꯑꯣꯏꯅꯗꯤ ꯋꯥꯒꯅꯨ, ꯑꯩꯈꯣꯏꯒꯤ ꯑꯣꯐꯤꯁꯇ ꯂꯥꯛꯄꯤꯔꯣ꯫ ꯍꯌꯦꯡ ꯀꯣꯟꯅ ꯀꯣꯂꯦꯖ ꯂꯣꯏꯔꯒ, ꯍꯧꯖꯤꯛ ꯅꯠꯇꯦꯀꯣ, ꯕꯠ ꯍꯧꯖꯤꯛ ꯀꯣꯂꯦꯖ ꯇꯝ ꯇꯝ ꯇꯧꯕ ꯌꯥꯕꯁꯦ ꯂꯦꯡꯒ꯭ꯋꯦꯖ ꯇꯝꯊꯣꯛꯄꯤꯔꯣ꯫ ꯌꯥꯔꯤꯃꯈꯩꯀꯣ, ꯍꯧꯖꯤꯛ ꯖꯔꯃꯅꯤ ꯃꯔꯣꯟ, ꯖꯔꯃꯅꯤꯒ ꯁ꯭ꯄꯦꯅꯤꯁꯀ ꯐ꯭ꯔꯦꯟꯁꯀ ꯃꯔꯣꯟ ꯑꯍꯨꯝꯁꯦ ꯈꯖꯤꯛ ꯈꯖꯤꯛ ꯍꯩꯈꯤꯕ ꯀꯥꯟꯗꯅꯦ, 160 ꯀꯟꯇ꯭ꯔꯤꯁꯀꯤ ꯃꯔꯣꯟꯅꯦ ꯈꯖꯤꯛ ꯈꯖꯤꯛ ꯒ꯭ꯌꯥꯟ ꯇꯥꯅꯦꯕ꯫ ꯁꯝꯅ ꯍꯥꯏꯔꯕꯗ, ꯅꯥꯒꯥꯃꯤ ꯃꯔꯣꯟ ꯈꯪꯕ ꯃꯤꯅ ꯑꯁꯥꯃꯤꯁ ꯃꯔꯣꯟ ꯈꯪꯕꯅꯦ, ꯑꯁꯥꯃꯤꯁ ꯃꯔꯣꯟ ꯈꯪꯕ ꯃꯤꯅ ꯅꯥꯒꯥꯃꯤ ꯃꯔꯣꯟ ꯈꯪꯕꯅꯦ꯫ ꯑꯗꯨꯃꯥꯏꯅ ꯁꯤ ꯂꯦꯡꯒ꯭ꯋꯦꯖ ꯑꯍꯨꯝꯁꯦ ꯍꯩꯔꯕ, ꯑꯗꯩꯗꯤ ꯑꯃꯨꯛ ꯇꯨꯔꯤꯖꯝ ꯁꯦꯛꯇꯔꯁꯦꯀꯣ, ꯅꯣꯏ ꯃꯥꯁꯇꯔ ꯇꯨꯔꯤꯖꯝ ꯇꯝꯃꯕ, ꯇꯨꯔꯤꯖꯝꯗ ꯇꯝꯃꯕ ꯃꯥꯁꯇꯔꯗ ꯂꯦꯡꯒ꯭ꯋꯦꯖ ꯃꯔꯤ ꯃꯉꯥ ꯂꯣꯜꯂꯕ, then you can become a international tourist guide. ꯏꯟꯗꯤꯌꯥꯒꯤ ꯃꯤ ꯐꯣꯔꯦꯟꯗ ꯀꯣꯏ ꯄꯨꯕꯤꯕ, ꯐꯣꯔꯦꯟꯒꯤ ꯃꯤ ꯏꯟꯗꯤꯌꯥꯗ ꯄꯨꯁꯜꯂꯛꯄ, ꯄꯩꯁꯥ ꯌꯥꯝ ꯊꯣꯛꯈ꯭ꯔꯖꯥꯠꯅꯤ ꯁꯤꯁꯨ꯫ ꯑꯗꯣ ꯀꯔꯝꯕ ꯃꯤꯅ ꯇꯝꯅꯤ? ꯑꯏꯪ ꯑꯁꯥ ꯈꯥꯡꯕ ꯉꯝꯕ, ꯑꯦꯅꯤꯊꯤꯡ ꯆꯥꯔꯁꯨ ꯌꯥꯏ ꯍꯥꯏꯕ ꯃꯤ, ꯋꯥꯒꯟꯗꯕ꯫ ꯑꯗ ꯉꯁꯥꯏ ꯑꯩꯅ ꯍꯥꯏꯕꯗꯣ, ꯀꯔꯤꯌꯔ ꯈꯨꯗꯤꯡꯃꯛꯀꯤ ꯃꯤꯒꯤ ꯐꯤꯕꯝ ꯃꯨꯔꯇꯤ, ꯋꯥꯈꯜꯂꯣꯟ, ꯃꯥꯒꯤ ꯁ꯭ꯀꯤꯜ ꯗꯔꯀꯥꯔ ꯂꯩ ꯍꯥꯏꯁꯦ꯫ ꯏꯟꯇꯔꯅꯦꯁꯅꯦꯜ ꯇꯨꯔꯤꯁ ꯒꯥꯏꯗ ꯍꯥꯏꯕꯁꯦ ꯉꯁꯤ ꯁꯍꯥꯔꯥ ꯗꯦꯖꯥꯔꯠ ꯂꯩꯔꯝꯃꯦꯗꯅ, ꯍꯌꯦꯡ ꯅꯪ ꯅꯣꯔꯋꯦ ꯂꯩꯕ ꯌꯥꯏꯕ꯫ ꯑꯃꯅ ꯁꯥꯇ꯭ꯔꯤꯛ ꯁꯥꯕ ꯂꯝ, ꯑꯃꯅ ꯏꯪꯇ꯭ꯔꯤꯛ ꯏꯪꯕ ꯂꯝ꯫ ꯑꯗꯣ ꯀꯔꯝꯕ ꯃꯤꯅ ꯑꯣꯏꯒꯅꯤ ꯍꯥꯏꯕꯗ, ꯑꯏꯪ ꯑꯁꯥ ꯈꯥꯡꯕ ꯉꯝꯕ, ꯑꯦꯅꯤꯊꯤꯡ ꯆꯥꯕ ꯉꯝꯕ, ꯁꯨꯝꯕ꯫ ꯁꯨꯃꯥꯏꯅ ꯇꯧꯗꯅ ꯀꯔꯤꯌꯔ ꯈꯨꯗꯤꯡꯃꯛꯀꯤ ꯃꯥꯒꯤ ꯁ꯭ꯀꯤꯜ, ꯃꯥꯒꯤ ꯄꯔꯁꯅꯦꯂꯤꯇꯤ ꯂꯣꯏꯅꯃꯛ ꯂꯩꯌꯦꯕ꯫ ꯑꯗꯨꯅ ꯍꯧꯖꯤꯛ ꯅꯣꯏꯅ ꯇꯧꯗꯣꯏꯁꯦ, ꯑꯩꯒꯤ ꯐ꯭ꯌꯨꯆꯔꯁꯦ ꯀꯩꯗꯧꯗꯣꯏꯅꯣ ꯍꯥꯏꯕꯁꯦ ꯈꯜꯂꯛꯄ ꯃꯇꯝꯗ ꯂꯝꯕꯤ ꯑꯅꯤꯈꯛ ꯂꯩ꯫ ꯑꯃꯅ ꯑꯩ ꯄꯩꯈꯥ ꯊꯥꯈ꯭ꯔꯒꯦꯅ ꯆꯞ ꯌꯨꯡ ꯂꯦꯞꯈꯤꯕ ꯑꯃ, ꯑꯃꯅ ꯑꯩ ꯑꯥ ꯌꯧꯅ ꯇꯝꯈ꯭ꯔꯒꯦ ꯂꯦꯞꯄ ꯑꯃ, ꯑꯃꯅ ꯑꯩ ꯄꯩꯈꯥꯁꯨ ꯀꯕꯨꯛ ꯀꯕꯨꯛ ꯊꯥꯒꯦ, ꯑꯗꯨꯒ ꯑꯩ ꯍꯌꯦꯡꯋꯥꯏ ꯀꯣꯔꯄꯣꯔꯦꯠ ꯏꯟꯗꯁꯇ꯭ꯔꯤꯗ ꯆꯪꯈ꯭ꯔꯒꯦ ꯀ ꯍꯥꯏꯕ ꯋꯥꯈꯜ ꯂꯥꯛꯑꯒꯅ ꯉꯁꯥꯏꯒꯤ ꯄ꯭ꯔꯣꯐꯦꯁꯅꯦꯜ ꯂꯥꯏꯟꯗ ꯊꯠ ꯂꯥꯎ ꯑꯣꯟꯊꯣꯛꯑꯣꯕ꯫ ꯑꯗꯨꯒ ꯑꯩꯅ ꯅꯣꯏꯗ ꯌꯥꯝ ꯄꯥꯝꯃꯤꯁꯦ, ꯑꯦꯟꯇꯔꯄ꯭ꯔꯦꯅꯔ ꯌꯥꯝ ꯑꯣꯏꯍꯟꯅꯤꯡꯉꯦ ꯑꯩꯅ ꯅꯣꯏꯁꯦ꯫ ꯂꯝꯗꯝ ꯑꯃ ꯆꯥꯎꯈꯠꯄ ꯍꯥꯏꯕꯁꯦ ꯑꯦꯟꯇꯔꯄ꯭ꯔꯦꯅꯔꯁꯤꯞꯁꯦ ꯃꯁꯤꯡ ꯌꯥꯝꯃꯒꯅꯦꯕ ꯆꯥꯎꯈꯠꯇꯣꯏꯁꯦ꯫ ꯑꯩꯈꯣꯏ ꯃꯅꯤꯄꯨꯔꯗꯗꯤ ꯑꯩ ꯀꯔꯕꯥꯔ ꯇꯧꯅꯤ, ꯀꯔꯕꯥꯔ ꯇꯧꯅꯤ ꯍꯥꯏꯔꯒ ꯃꯤꯗꯨꯅ ꯀꯔꯕꯥꯔ ꯇꯧꯕ ꯌꯥꯕꯒꯤ ꯃꯒꯨꯟꯗꯨ ꯆꯦꯜꯂꯝꯗ꯭ꯔꯒꯗꯤ, ꯐꯅ ꯌꯥꯝ MBA ꯇꯝꯃꯦ ꯑꯩꯈꯣꯏ ꯃꯅꯤꯄꯨꯔꯗ, ꯕꯤꯖꯤꯅꯦꯁ ꯃꯦꯅꯦꯖꯃꯦꯟ ꯃꯌꯥꯝ ꯇꯝꯃꯒ ꯇꯥ ꯂꯩꯁꯤꯗꯤ꯫ ꯑꯩꯅ ꯈ꯭ꯋꯥꯏ ꯁꯥꯎꯅꯤꯡꯕ, ꯃꯃꯥ ꯃꯄꯥꯗꯨꯅ ꯕꯦꯡꯀ ꯂꯣꯟ ꯂꯧꯗꯅ ꯂꯨꯄꯥ ꯂꯥꯈ 15, 20 ꯆꯪꯉꯒ ꯕꯤꯖꯤꯅꯦꯁ ꯃꯦꯅꯦꯖꯃꯦꯟ ꯇꯝꯃꯦ ꯃꯥꯁꯇꯔꯗꯣ, ꯃꯅꯤꯄꯨꯔꯗ ꯍꯜꯂꯒ ꯗꯨꯀꯥꯟ ꯑꯃ ꯍꯥꯡꯉꯒ ꯗꯦꯜꯂꯤꯗꯒꯤ ꯂꯨꯄꯥ ꯂꯥꯈ 50ꯒꯤ ꯈꯣꯡꯒ꯭ꯔꯥꯎ ꯂꯩꯔꯒ ꯌꯣꯟꯕꯗꯨꯗꯤ, ꯑꯗꯨꯗꯤ ꯀꯥꯟꯅꯗꯦꯕ꯫ ꯕꯤꯖꯤꯅꯦꯁ ꯃꯦꯅꯦꯖꯃꯦꯟ ꯇꯧ, ꯑꯗꯨꯗꯤ ꯇꯝꯃꯛꯇꯕ ꯃꯤꯅꯁꯨ ꯌꯥꯏ ꯍꯥꯏꯕ꯫ ꯑꯩꯅ ꯄꯥꯝꯃꯤꯁꯦ ꯑꯗꯨꯝꯕ ꯇꯝꯃꯣ, ꯇꯝꯃꯀꯥꯟꯗ ꯑꯦꯟꯇꯔꯄ꯭ꯔꯦꯅꯔ ꯑꯣꯏꯔꯣ꯫ ꯑꯩꯈꯣꯏ ꯃꯅꯤꯄꯨꯔꯁꯦ ꯅꯣꯏ ꯃꯤꯠ ꯐꯖꯅ ꯂꯥꯎꯔ ꯌꯦꯡꯊꯣꯛꯑꯣꯕꯀꯣ, ꯂꯥꯎꯅ ꯐꯖꯅ ꯃꯤꯠꯁꯦ ꯂꯥꯎꯅ ꯄꯥꯡꯉ ꯌꯦꯡꯉꯣꯕꯀꯣ, ꯃꯐꯝ ꯈꯨꯗꯤꯡꯃꯛꯇ ꯔꯤꯁꯣꯔꯁ ꯂꯩꯕꯅꯦ ꯑꯩꯈꯣꯏ ꯃꯅꯤꯄꯨꯔꯁꯦ꯫ ꯍꯧꯖꯤꯛ ꯌꯦꯡꯉꯣ, ꯁꯝꯅ ꯍꯥꯏꯔꯕꯗ ꯇꯃꯦꯡꯂꯣꯡꯗ ꯍꯧꯕ ꯋꯥꯗꯣ ꯃꯄꯥꯟ ꯂꯝꯒꯤ ꯃꯤꯅ ꯋꯥꯗꯨ ꯂꯩꯔꯒ, ꯋꯥꯗꯨꯗꯒꯤ ꯐꯥꯏꯕꯔ ꯁꯨꯡꯉꯒ, ꯐꯥꯏꯕꯔꯗꯨꯅ ꯇꯥꯋꯦꯜ ꯁꯦꯝꯃꯒ ꯑꯦꯃꯥꯖꯣꯟꯗ ꯌꯣꯜꯂꯦ꯫ ꯑꯩꯈꯣꯏ ꯏꯃꯥꯟꯅꯕꯤ ꯑꯃ ꯂꯩ ꯀꯦꯔꯦꯂꯥꯗ, ꯊꯩꯕꯣꯡ ꯃꯔꯨꯁꯦ ꯄꯥꯅ ꯄꯥꯅ ꯁꯣꯏꯔꯒꯅꯦ, ꯀꯪꯍꯜꯂꯒ ꯐꯨꯗ ꯄ꯭ꯔꯣꯁꯦꯁꯤꯡ ꯇꯧꯔꯒꯅꯦ, ꯍꯜꯗꯤꯔꯥꯝ ꯀꯝꯄꯅꯤꯅ ꯀꯤꯂꯣꯗ ꯂꯨꯄꯥ 7000ꯇ ꯂꯩꯌꯦꯕ꯫ ꯑꯩꯈꯣꯏ ꯃꯅꯤꯄꯨꯔꯗꯅ ꯀꯩꯗꯧꯋꯤ, ꯈꯨꯟ ꯑꯃ ꯂꯩꯌꯦꯕꯀꯣ, ꯑꯩꯈꯣꯏꯒꯤ ꯂꯝꯂꯥꯏꯔꯣꯝꯗ ꯍꯥꯏꯖꯟꯈ꯭ꯔꯒ, ꯊꯩꯕꯣꯡꯁꯦ ꯌꯨꯝ ꯑꯃꯗ ꯊꯩꯕꯣꯡ ꯄꯥꯝꯕꯤ ꯇꯔꯦꯠ, ꯅꯤꯄꯥꯟ, 10 ꯍꯧꯋꯦꯕ, ꯑꯗꯨꯒ ꯄꯨꯗꯨꯞ ꯄꯨꯗꯨꯞ ꯀꯦꯜ ꯂꯣꯏ ꯃꯥꯡꯕ꯫ ꯑꯗ ꯑꯩꯈꯣꯏ ꯃꯅꯤꯄꯨꯔꯁꯦ ꯑꯩ ꯍꯥꯏꯁꯦ, ꯃꯤꯠ ꯄꯥꯡꯊꯣꯛ ꯌꯦꯡꯉꯒꯗꯤꯅꯦ, ꯔꯤꯁꯣꯔꯁ ꯃꯌꯥꯝ ꯂꯩꯕꯅꯦ꯫ ꯍꯧꯆꯣꯡ ꯍꯥꯏꯕ ꯂꯝꯗꯣ ꯃꯆꯨ ꯌꯥꯝ ꯍꯧꯕꯅꯦ, ꯌꯥꯏꯉꯪꯁꯦ꯫ ꯀꯃꯥꯏꯅ ꯄ꯭ꯔꯣꯁꯦꯁ ꯇꯧꯁꯤꯒꯦ ꯍꯥꯏꯕꯗ, ꯑꯗꯨꯅ ꯑꯦꯟꯇꯔꯄ꯭ꯔꯦꯅꯔꯁꯦ ꯂꯥꯛꯑꯒꯗꯤ, ꯑꯦꯟꯇꯔꯄ꯭ꯔꯦꯅꯔꯁꯤꯞꯁꯦ ꯃꯁꯤꯡ ꯌꯥꯝꯃꯗꯤꯅꯦ ꯀꯩꯗꯧꯔꯛꯀꯅꯤ ꯈꯪꯕ꯭ꯔꯥ? ꯃꯅꯤꯄꯨꯔꯗ ꯐꯥꯔꯃꯥꯁꯤ ꯇꯝꯕ ꯂꯣꯏꯕ ꯃꯤ ꯀꯌꯥꯝ ꯂꯩ? ꯃꯣꯏꯁꯦ ꯈꯣꯝꯖꯤꯟꯈ꯭ꯔꯅꯦꯕ꯫ ꯈꯣꯝꯖꯤꯜꯂꯀꯥꯟꯗ ꯐꯥꯔꯃꯥꯁꯤ ꯇꯝꯃꯛꯄ ꯃꯤꯁꯤꯡꯁꯤꯗꯒꯤ ꯑꯩꯅ ꯍꯌꯦꯡ ꯀꯔꯤꯒꯨꯝꯕ ꯏꯟꯗꯁꯇ꯭ꯔꯤ ꯅꯠꯇ꯭ꯔꯒ ꯀꯩꯅꯣꯝ ꯍꯥꯡꯉ ꯀꯩꯗꯧꯁꯤꯒꯦ ꯋꯥꯈꯜꯗꯣ ꯂꯥꯛꯑꯅꯦꯕ꯫ ꯒ꯭ꯌꯥꯟ ꯇꯥꯏꯀꯣ? ꯑꯩꯗꯤ ꯑꯦꯟꯇꯔꯄ꯭ꯔꯦꯅꯔꯃꯛꯇꯤ ꯍꯥꯏꯖꯕ ꯉꯝꯗꯦ, ꯕꯠ ꯑꯩꯅꯁꯨ ꯀꯩꯗꯧꯖꯒꯦ ꯍꯥꯏꯕꯗ, ꯑꯩꯅꯁꯨ ꯁꯥꯏꯀꯣꯂꯣꯖꯤ ꯇꯝꯃꯛꯄ ꯑꯉꯥꯡ ꯃꯌꯥꯝ ꯑꯃ ꯈꯣꯝꯖꯤꯟꯖꯔꯤꯕ ꯑꯩꯅ꯫ ꯈꯣꯝꯖꯤꯜꯂꯒ ꯑꯩ ꯃꯣꯏ ꯊꯕꯛꯁꯨ ꯄꯤꯔꯤ, ꯑꯗꯨꯒ ꯑꯩꯈꯣꯏ ꯃꯁꯦꯟꯁꯨ ꯑꯩꯈꯣꯏ ꯁꯣꯔꯁ ꯑꯣꯐ ꯂꯤꯕꯤꯡꯁꯦ ꯑꯩꯈꯣꯏ ꯁꯦꯝꯃꯤꯟꯅꯩꯅꯦꯕ꯫ ꯑꯗꯨꯃꯥꯏꯅ ꯇꯧꯗꯅ ꯑꯦꯟꯇꯔꯄ꯭ꯔꯦꯅꯔ ꯃꯁꯤꯡ ꯌꯥꯝꯃꯛꯑꯒꯗꯤ ꯃꯅꯤꯄꯨꯔꯗ ꯂꯩꯕ ꯏꯟꯖꯤꯅꯤꯌꯥꯔ ꯊꯕꯛ ꯇꯧꯗꯕ ꯃꯌꯥꯝꯁꯦ ꯑꯩꯅ ꯃꯣꯏꯁꯦ, ꯃꯣꯏꯗꯗꯤ ꯊꯕꯛ ꯇꯝꯃꯨꯔꯒ ꯐꯝꯃꯒ ꯇꯥ ꯂꯩꯔꯣꯏ ꯍꯥꯏꯕꯁꯦ ꯃꯣꯏꯗ ꯑꯦꯟꯇꯔꯄ꯭ꯔꯦꯅꯔꯁꯤꯞ, ꯂꯤꯗꯔꯁꯤꯞ ꯁ꯭ꯀꯤꯜꯗꯣ ꯌꯥꯎꯗ꯭ꯔꯕꯅꯦꯕ ꯃꯣꯏꯗꯗꯤ꯫ ꯒ꯭ꯌꯥꯟ ꯇꯥꯏꯀꯣ? ꯑꯦꯟꯇꯔꯄ꯭ꯔꯦꯅꯔꯗꯨꯃ ꯊꯣꯛꯂꯛꯑꯒꯗꯤ ꯃꯣꯏꯁꯨ ꯂꯨꯆꯤꯡꯕꯤꯔꯒ, ꯑꯗꯨ ꯑꯣꯏꯇꯥꯔꯒꯗꯤ ꯁꯤ ꯅꯨꯄꯥꯁꯤꯅ ꯏꯟꯖꯤꯅꯤꯌꯥꯔꯤꯡ ꯇꯝꯃꯛꯑꯦ, ꯁꯤꯅ ꯁꯤ ꯇꯝꯃꯦ, ꯑꯗꯨ ꯑꯣꯏꯇꯥꯔꯗꯤ ꯃꯣꯏꯁꯤꯡꯁꯤꯗꯒꯤ ꯀꯔꯤꯒꯨꯝꯕ ꯄꯣꯠ ꯑꯃ ꯄꯨꯊꯣꯛꯑꯒ ꯑꯩꯈꯣꯏ ꯄꯩꯁꯥ ꯇꯥꯟꯃꯤꯟꯅꯁꯤꯒꯦ ꯍꯥꯏꯕ ꯋꯥꯈꯜꯁꯦ ꯂꯥꯛꯀꯗꯣꯏꯅꯦꯕ꯫ ꯑꯗꯨꯀꯥꯟꯗꯗꯤ ꯀꯅꯥꯝꯇ ꯒꯣꯔꯃꯦꯟ ꯊꯕꯛ ꯊꯤꯔꯛꯑꯔꯣꯏ ꯑꯩꯈꯣꯏ ꯃꯅꯤꯄꯨꯔ꯫ ꯒ꯭ꯌꯥꯟ ꯇꯥꯏꯀꯣ? ꯑꯗꯨꯅ ꯑꯦꯟꯇꯔꯄ꯭ꯔꯦꯅꯔꯁꯤꯞꯁꯦ ꯌꯥꯝ ꯇꯧꯍꯟꯅꯤꯡꯉꯤ꯫ ꯑꯗꯨꯅ ꯃꯥꯁꯇꯔꯗ ꯅꯣꯏ ꯑꯦꯟꯇꯔꯄ꯭ꯔꯦꯅꯔꯁꯤꯞ ꯆꯠꯀꯦ ꯍꯥꯏꯕ꯭ꯔꯥ, ꯅꯣꯏ ꯑꯗꯨꯗꯤ ꯈꯜꯂꯣ꯫ ꯑꯗꯨꯕꯨ ꯑꯗꯨꯝꯕ ꯂꯥꯏꯟꯗꯨꯃ ꯇꯝꯗ꯭ꯔꯤꯉꯩꯗ ꯉꯁꯥꯏꯒꯤ ꯄꯣꯠꯇꯣ ꯌꯥꯝ ꯗꯔꯀꯥꯔ ꯂꯩ ꯍꯥꯏꯕ, ꯃꯦꯗꯥꯝ ꯍꯣꯏꯅ ꯍꯥꯏꯈꯤꯕ ꯄꯣꯠꯁꯤꯡꯁꯦ ꯀꯣ, ꯄꯔꯁꯅꯥꯂꯤꯇꯤ ꯋꯥꯡꯍꯟꯕ ꯗꯔꯀꯥꯔ ꯂꯩ, ꯁꯣꯐ ꯁ꯭ꯀꯤꯜꯁ ꯌꯥꯝ ꯂꯤꯡꯕ ꯗꯔꯀꯥꯔ ꯂꯩ ꯀꯣ, ꯁꯤ ꯃꯌꯥꯝꯁꯦ ꯌꯥꯝ ꯗꯔꯀꯥꯔ ꯂꯩ ꯍꯥꯏꯕ, ꯁꯤꯒꯤ ꯂꯥꯏꯟꯗ ꯆꯠꯀꯦ ꯍꯥꯏ ꯇꯥꯔꯗꯤ꯫ ꯑꯗꯨꯅ ꯑꯦꯖ ꯑꯦ ꯀꯟꯀ꯭ꯂꯨꯖꯟ ꯑꯣꯏꯅ ꯅꯣꯏꯗ ꯍꯥꯏꯗꯣꯏꯁꯦ, ꯀꯔꯤꯌꯔ ꯑꯃ ꯁꯦꯝꯕ ꯃꯇꯝꯗ, ꯃꯄꯨꯡ ꯐꯥꯕ ꯃꯤ ꯑꯃ ꯁꯦꯝꯕ ꯃꯇꯝꯗ ꯉꯁꯥꯏ ꯍꯥꯏꯕ ꯁ꯭ꯀꯤꯜ ꯃꯌꯥꯝꯁꯤꯃ ꯆꯪꯉꯦ, ꯁꯤꯃ ꯐꯖꯅ ꯈꯪꯕꯤꯔꯣ꯫ ꯑꯗꯨꯒ ꯑꯍꯦꯟꯕ ꯉꯁꯥꯏꯒꯤ ꯐꯣꯔꯦꯟꯗ ꯆꯠꯈꯤꯕ ꯉꯁꯥꯏꯒꯤ ꯑꯩꯈꯣꯏꯒꯤ ꯃꯦꯗꯥꯝ ꯔꯣꯁ ꯍꯣꯏꯅ ꯍꯥꯏꯕꯗꯣ, ꯁꯤꯁꯨ ꯌꯥꯝ ꯐꯕ ꯑꯣꯄꯣꯔꯆꯨꯅꯤꯇꯤꯅꯤ꯫ ꯃꯄꯥꯟꯗ ꯂꯥꯏꯔꯤꯛ ꯇꯝꯃꯨꯆꯣ, ꯄꯩꯁꯥꯁꯨ ꯇꯥꯜꯂꯨ, ꯃꯤꯠ ꯄꯥꯏ ꯈꯔ ꯄꯥꯡꯉꯛꯑꯣ, ꯑꯗꯨꯒ ꯃꯅꯤꯄꯨꯔꯗ ꯍꯜꯂꯛꯑꯣ꯫ ꯍꯜꯂꯛꯑꯒ ꯑꯩꯈꯣꯏ ꯌꯨꯝꯕꯤꯁꯤꯡꯒꯤ ꯁꯦꯝꯃꯤꯟꯅꯁꯦꯕ ꯑꯩꯈꯣꯏ ꯃꯌꯥꯝ꯫ ꯁꯤ ꯍꯥꯏꯔꯒ ꯃꯇꯥꯡꯗ ꯂꯣꯏꯁꯤꯟꯖꯔꯒꯦ꯫